ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, ꯃꯤꯇꯩꯕꯨ ST list ꯆꯜꯍꯟꯅꯕꯒꯤ ꯂꯩꯉꯥꯛꯅ ꯊꯥꯒꯗꯕ ꯔꯤꯄꯣꯔꯠ ꯆꯤꯐ ꯃꯤꯅꯤꯁꯇꯔꯒꯤ ꯇꯦꯕꯜꯗ ꯇꯥꯗꯨꯅ ꯂꯩꯔꯤ꯫ ꯅꯕꯁ꯭ꯌꯥꯝ꯫ ꯃꯤꯇꯩꯕꯨ ST list ꯆꯜꯍꯟꯅꯕꯒꯤꯗꯃꯛ ꯂꯩꯉꯥꯛꯅ ꯊꯥꯒꯗꯕ ꯏꯊꯅꯣꯒ꯭ꯔꯥꯐꯤꯛ ꯑꯃꯗꯤ ꯁꯣꯁꯤꯌꯣ ꯏꯀꯣꯅꯣꯃꯤꯛ ꯔꯤꯄꯣꯔꯠ ꯍꯧꯈꯤꯕ ꯑꯦꯄ꯭ꯔꯤꯜ ꯊꯥꯗꯒꯤ ꯆꯤꯐ ꯃꯤꯅꯤꯁꯇꯔꯒꯤ ꯇꯦꯕꯜꯗ ꯇꯥꯗꯨꯅ ꯂꯩꯔꯤꯕ ꯑꯁꯤ ꯑꯊꯨꯕ ꯃꯇꯝꯗ ꯁꯦꯟꯇꯔꯗ ꯊꯥꯕꯤꯌꯨ ꯍꯥꯏꯅ ꯋꯥꯔꯜ ꯃꯩꯇꯩ ꯀꯥꯎꯟꯁꯤꯜꯒꯤ ꯀꯟꯚꯦꯅꯔ H ꯅꯕꯁ꯭ꯌꯥꯝꯅ ꯐꯣꯡꯗꯣꯛꯈ꯭ꯔꯦ꯫ ꯀꯪꯂꯩꯄꯥꯛ ꯀꯟꯕ ꯂꯨꯞꯀꯤ ꯖꯦꯅꯔꯦꯜ ꯁꯦꯀ꯭ꯔꯦꯇꯔꯤ ꯉꯝꯈꯩ ꯉꯥꯛꯄ ꯂꯨꯋꯥꯡ, ꯁꯂꯥꯏꯆꯥ ꯀꯟꯕ ꯂꯨꯞꯀꯤ ꯆꯤꯌꯔꯃꯦꯟ ꯀꯣꯉꯥꯝ ꯌꯥꯎꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡ ꯎꯅꯕꯒꯤ ꯊꯧꯔꯝ ꯑꯗꯨꯗ H ꯅꯕꯁ꯭ꯌꯥꯝꯅ ꯃꯈꯥ ꯇꯥꯔꯗꯨꯅ ꯃꯤꯇꯩꯕꯨ ST list ꯆꯜꯍꯜꯂꯨ ꯍꯥꯏꯅ ꯁꯦꯗꯨꯜ ꯇ꯭ꯔꯥꯏꯕ ꯗꯤꯃꯥꯟ ꯀꯃꯤꯇꯤꯅ ꯆꯪꯁꯤꯜꯂꯛꯄ ꯗꯦꯃꯣꯀ꯭ꯔꯦꯇꯤꯛ ꯑꯣꯏꯕ ꯈꯣꯡꯖꯪ ꯑꯁꯤ ꯆꯍꯤ 9ꯒ ꯊꯥ 5 ꯐꯥꯔꯛꯂꯦ꯫ ꯉꯁꯤ ꯐꯥꯎꯕ ꯂꯩꯉꯥꯛꯅ ꯌꯥꯅꯤꯡꯏ, ꯇꯧꯒꯅꯤ ꯍꯥꯏꯅ ꯍꯥꯏꯔꯒ ꯅꯝꯁꯤꯟꯗꯨꯅ ꯊꯝꯕ ꯑꯁꯤ ꯄꯦꯟꯗꯦ꯫ ꯊꯥ ꯑꯃꯒꯤ ꯃꯅꯨꯡꯗ ꯔꯤꯄꯣꯔꯠ ꯑꯁꯤ ꯊꯥꯕꯤꯌꯨ, ꯀꯔꯤꯒꯨꯝꯕ ꯑꯊꯨꯕꯗ ꯊꯥꯍꯧꯗ꯭ꯔꯕꯗꯤ ꯗꯤꯂꯤꯃꯤꯇꯦꯁꯟꯅ ꯍꯥꯟꯈꯤꯗꯨꯅ ꯋꯥꯊꯣꯛ ꯑꯣꯏꯔꯛꯄ ꯌꯥꯏ꯫ ꯃꯔꯝ ꯑꯗꯨꯅ ꯂꯩꯉꯥꯛꯅꯁꯨ ꯌꯥꯅꯤꯡꯏ, ꯑꯐꯕ ꯈꯣꯡꯊꯥꯡꯅꯤ ꯍꯥꯏꯔꯕꯅꯤꯅ ꯑꯊꯨꯕꯗ ꯔꯤꯄꯣꯔꯠ ꯑꯁꯤ ꯊꯥꯕꯤꯌꯨ, ꯅꯠꯇ꯭ꯔꯕꯗꯤ ꯊꯣꯛꯍꯟꯅꯤꯡꯗꯕ ꯊꯧꯗꯣꯛ ꯋꯥꯊꯣꯛ ꯀꯌꯥ ꯊꯣꯛꯂꯛꯄꯁꯨ ꯌꯥꯏ꯫ ꯃꯔꯛ ꯑꯁꯤꯗ ꯂꯥꯏꯔꯤꯛ ꯂꯥꯏꯁꯨ ꯍꯩꯔꯕ ꯃꯤꯑꯣꯏ ꯈꯔꯅ ST DCMꯒꯤ ꯈꯣꯡꯖꯪ ꯑꯁꯤ ꯃꯔꯝ ꯆꯥꯗꯦ, ꯂꯩꯕꯥꯛ ꯃꯤꯌꯥꯝꯒꯤ ꯑꯌꯥꯕ ꯂꯧꯒꯗꯕꯅꯤ ꯍꯥꯏꯅ ꯊꯝꯂꯛꯂꯤꯕ ꯋꯥꯐꯝ ꯑꯁꯤ ꯃꯈꯣꯏꯒꯤ ꯂꯅꯥꯏꯒꯤ ꯑꯣꯏꯕ ꯋꯥꯐꯝꯅꯤ꯫ ꯍꯧꯖꯤꯛ ꯃꯅꯤꯄꯨꯔꯒꯤ ꯃꯐꯝ ꯑꯌꯥꯝꯕꯗ ꯆꯠꯂꯨꯕ ꯃꯇꯝꯗ ꯑꯩꯈꯣꯏ ꯏꯟꯗꯤꯖꯤꯅꯁ ꯄꯤꯄꯜꯅꯤ, ꯑꯗꯨꯅ ST ꯄ꯭ꯔꯣꯕꯤꯖꯟꯗ ꯌꯥꯎꯒꯦ ꯍꯥꯏꯅ ꯊꯝꯂꯛꯂꯤꯕꯁꯤ ꯆꯥꯃꯗ 99ꯅꯤ꯫ ꯑꯌꯥꯝꯕꯅ ST list ꯆꯟꯅꯕ ꯄꯥꯝꯃꯤ꯫ ꯆꯤꯐ ꯃꯤꯅꯤꯁꯇꯔꯅꯁꯨ ꯍꯧꯈꯤꯕ ꯑꯦꯁꯦꯝꯕ꯭ꯂꯤꯗ ST list ꯆꯜꯍꯟꯕ ꯃꯔꯝ ꯆꯥꯏ ꯍꯥꯏꯅ ꯐꯣꯡꯗꯣꯛꯈ꯭ꯔꯕꯅꯤꯅ ꯑꯊꯨꯕ ꯃꯇꯝꯗ ꯁꯦꯗꯨꯜ ꯇ꯭ꯔꯥꯏꯕꯇ ꯆꯜꯍꯟꯅꯕꯒꯤ ꯗꯔꯀꯥꯔ ꯑꯣꯏꯔꯤꯕ ꯔꯤꯄꯣꯔꯠ ꯑꯅꯤ ꯊꯥꯕꯤꯌꯨ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯅ ꯑꯃꯨꯛ, ꯍꯦꯜꯊ ꯁꯦꯟꯇꯔꯗ ꯄ꯭ꯔꯥꯏꯚꯦꯠ ꯑꯃꯗꯤ ꯄꯕ꯭ꯂꯤꯛ ꯍꯣꯁꯄꯤꯇꯥꯜ ꯄꯨꯟꯅ ꯆꯠꯃꯤꯟꯅꯅꯕ ꯍꯣꯠꯅꯔꯤ꯫ ꯀꯔꯞꯁꯟ ꯊꯤꯡꯅꯕ ꯏꯁꯥ ꯏꯁꯥꯗꯒꯤ ꯍꯧꯅ ꯍꯣꯠꯅꯃꯤꯟꯅꯁꯤ, ꯆꯤꯐ ꯃꯤꯅꯤꯁꯇꯔ꯫ ꯂꯩꯉꯥꯛ ꯑꯁꯤꯅ ꯍꯦꯜꯊ ꯁꯦꯛꯇꯔꯗ ꯄ꯭ꯔꯥꯏꯚꯦꯠꯀꯤ ꯂꯩꯔꯤꯕ ꯍꯣꯁꯄꯤꯇꯥꯜꯁꯤꯡꯒ ꯂꯩꯉꯥꯛꯀꯤ ꯍꯦꯜꯊ ꯁꯦꯟꯇꯔꯒ ꯄꯨꯟꯅ ꯊꯕꯛ ꯆꯠꯃꯤꯟꯅꯅꯕ ꯍꯣꯠꯅꯔꯤ꯫ ꯍꯧꯈꯤꯕ ꯀꯣꯚꯤꯗ-19ꯒꯤ ꯃꯇꯝꯗ ꯂꯩꯉꯥꯛꯅ ꯋꯥꯔꯤꯉꯩ ꯃꯇꯝꯗ ꯄ꯭ꯔꯥꯏꯚꯦꯠ ꯍꯣꯁꯄꯤꯇꯥꯜꯁꯤꯡꯅ ꯂꯧꯈꯤꯕ ꯊꯧꯗꯥꯡ ꯃꯃꯜ ꯌꯥꯝꯅ ꯆꯥꯎꯏ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯏꯝꯐꯥꯜꯒꯤ ꯅꯣꯔꯊ AOCꯗ ꯂꯩꯔꯤꯕ ꯔꯥꯖ ꯃꯦꯗꯤꯁꯤꯇꯤꯒꯤ ꯅꯧꯅ ꯃꯜꯇꯤ ꯁ꯭ꯄꯦꯁꯤꯌꯦꯂꯤꯇꯤ ꯍꯣꯁꯄꯤꯇꯥꯜ ꯁꯥꯅꯅꯕꯒꯤ ꯎꯔꯦꯞ ꯎꯌꯨꯡ ꯇꯝꯕꯒꯤ ꯈꯨꯔꯥꯏ ꯆꯤꯉꯥꯡꯕꯝ ꯂꯩꯀꯥꯏ DDK office ꯃꯅꯥꯛꯇ ꯄꯥꯡꯊꯣꯛꯈꯤꯕ ꯊꯧꯔꯝꯗ ꯆꯤꯐ ꯃꯤꯅꯤꯁꯇꯔꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯁ꯭ꯇꯦꯠ ꯑꯁꯤꯗ ꯋꯥꯆꯠ ꯋꯥꯅꯣꯝ, ꯀꯔꯞꯁꯟ ꯇꯧꯕꯒꯤ ꯍꯩꯅꯕꯤ ꯑꯃ ꯃꯇꯝ ꯁꯥꯡꯅ ꯆꯠꯊꯔꯛꯂꯤꯕꯁꯤ ꯊꯤꯡꯁꯤ ꯍꯥꯏꯔꯕꯗꯤ ꯑꯩꯈꯣꯏ ꯏꯁꯥ ꯏꯁꯥꯗꯒꯤ ꯍꯧꯗ꯭ꯔꯤꯕ ꯐꯥꯎꯕ ꯊꯤꯡꯕ ꯉꯝꯂꯣꯏ꯫ ꯑꯗꯨꯕꯨ ꯋꯥꯆꯠ ꯋꯥꯅꯣꯝ ꯌꯨꯝ ꯌꯨꯝꯗ ꯂꯥꯛꯁꯤꯜꯂꯕꯗꯤ ꯌꯥꯝꯅ ꯃꯊꯥ ꯁꯥꯕ ꯋꯥꯐꯝ ꯑꯣꯏꯔꯤ꯫ ꯃꯤꯌꯥꯝꯁꯨ ꯊꯕꯛꯀꯤ DPC ꯇꯧꯔꯛꯄ ꯃꯇꯥꯡꯗ ꯇꯨꯃꯤꯟ ꯇꯨꯃꯤꯟꯅ ꯂꯩꯅꯁꯤ ꯍꯥꯏꯅꯁꯨ ꯐꯣꯡꯗꯣꯛꯈꯤ꯫ ꯑꯣꯔꯦꯛ ꯌꯨꯝ ꯇꯝꯕꯒꯤ ꯊꯧꯔꯝ ꯑꯗꯨꯗ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝ, health minister doctor S Ranjan, PHED minister L ꯁꯨꯁꯤꯟꯗ꯭ꯔꯣ, MLAꯁꯤꯡ, ꯔꯥꯖ ꯃꯦꯗꯤꯁꯤꯇꯤꯒꯤ ꯃꯦꯅꯦꯖꯤꯡ ꯗꯥꯏꯔꯦꯛꯇꯔ ꯍꯥꯎꯕꯤꯖꯝ ꯔꯥꯖꯦꯟ ꯑꯃꯗꯤ ꯕꯥꯕꯤꯅꯥ ꯒ꯭ꯔꯨꯞꯀꯤ ꯃꯦꯅꯦꯖꯤꯡ ꯗꯥꯏꯔꯦꯛꯇꯔ ꯗꯣꯛꯇꯔ TH ꯗꯕꯂꯤ, ꯁꯤꯖ ꯍꯣꯁꯄꯤꯇꯥꯜꯒꯤ ꯃꯦꯅꯦꯖꯤꯡ ꯗꯥꯏꯔꯦꯛꯇꯔ ꯗꯣꯛꯇꯔ ꯄꯥꯂꯤꯟ ꯑꯃꯗꯤ ꯑꯇꯩ ꯍꯦꯜꯊ ꯁꯦꯛꯇꯔꯗ ꯑꯆꯧꯕ ꯊꯧꯗꯥꯡ ꯂꯧꯔꯤꯕ ꯃꯤꯑꯣꯏ ꯀꯌꯥꯅ ꯁꯔꯨꯛ ꯌꯥꯈꯤ꯫ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯗꯣꯛꯇꯔ ꯑꯣꯏꯒꯦꯔꯥ ꯑꯃ ꯑꯣꯏꯒꯦꯔꯥ, ꯏꯁꯥ ꯏꯁꯥꯅ ꯇꯧꯔꯤꯕ ꯄ꯭ꯔꯣꯐꯦꯁꯅꯦꯜ ꯑꯗꯨꯒꯤ ꯏꯊꯤꯛꯁ ꯉꯥꯛꯅ ꯆꯠꯄꯤꯌꯨ꯫ ꯀꯣꯚꯤꯗꯀꯤ ꯂꯨꯔꯕ ꯇꯥꯟꯖꯥꯗ ꯗꯣꯛꯇꯔꯒꯤ ꯑꯦꯁꯣꯁꯤꯌꯦꯁꯟ ꯑꯃꯅ ꯂꯩꯉꯥꯛꯇ ꯄ꯭ꯔꯦꯁꯔ ꯄꯤꯈꯤꯕꯗꯨ ꯅꯨꯡꯉꯥꯏꯈꯤꯗꯦ ꯍꯥꯏꯈꯤ꯫ ꯃꯍꯥꯛꯅ ꯃꯈꯥ ꯇꯥꯔꯗꯨꯅ, ꯍꯧꯖꯤꯛ ꯅꯣꯡ ꯍꯥꯡꯂꯦ, ꯂꯝꯕꯤ ꯊꯣꯡ ꯁꯦꯝꯕ ꯍꯧꯔꯦ, ꯂꯝꯕꯤ ꯁꯦꯝꯕꯗ ꯗ꯭ꯔꯦꯟ ꯑꯃꯗꯒꯤ ꯗ꯭ꯔꯦꯟ ꯑꯃ ꯐꯥꯎꯕ ꯀꯣꯏꯂꯥꯁ ꯊꯥꯅꯕ ꯑꯅꯧꯕ ꯁꯤꯁꯇꯦꯝ ꯍꯧꯔꯦ꯫ ꯃꯃꯥꯡꯗ ꯂꯝꯕꯤ ꯃꯌꯥꯗ ꯂꯩꯕꯁꯤꯡꯅ ꯃꯁꯥ ꯃꯁꯥꯒꯤ ꯂꯝꯗꯒꯤ ꯍꯦꯟꯗꯣꯛꯇꯨꯅ ꯂꯝꯕꯤꯗ ꯁꯣꯛꯆꯤꯟꯅ ꯌꯨꯝ ꯁꯥꯖꯤꯟꯕꯗꯒꯤ ꯑꯋꯥꯕ ꯀꯌꯥ ꯃꯤꯌꯥꯝꯅ ꯊꯦꯡꯅꯈꯤ꯫ ꯔꯤꯝꯁ, ꯖꯦꯅꯤꯝꯁ, ꯆꯨꯔꯆꯥꯟꯄꯨꯔ ꯃꯦꯗꯤꯀꯦꯜ ꯀꯣꯂꯦꯖ ꯑꯃꯗꯤ ꯁꯤꯖꯒꯤ ꯂꯩꯔꯤꯕ MBBS ꯇꯝꯕꯒꯤ ꯁꯤꯠ ꯃꯁꯤꯡ ꯑꯁꯤ MBBS ꯇꯝꯕ ꯆꯍꯤ 5-5 ꯂꯩꯔꯒꯗꯤ ꯗꯣꯛꯇꯔ 500-500 ꯄꯨꯊꯣꯛꯂꯅꯤ꯫ ꯃꯁꯤꯅ ꯍꯦꯜꯊ ꯁꯦꯛꯇꯔꯗ ꯗꯣꯛꯇꯔꯒꯤ ꯑꯋꯥꯕ ꯂꯩꯔꯔꯣꯏ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯗꯤꯁꯇ꯭ꯔꯤꯛ ꯈꯨꯗꯤꯡꯗ ꯃꯦꯗꯤꯀꯦꯜ ꯀꯣꯂꯦꯖ ꯑꯃꯃꯝ ꯂꯩꯍꯟꯅꯅꯕ ꯄꯥꯎꯇꯥꯛꯁꯤꯡ ꯁ꯭ꯇꯦꯠ ꯑꯁꯤꯗꯁꯨ ꯗꯔꯀꯥꯔ ꯂꯩꯔꯕꯗꯤ ꯃꯦꯗꯤꯀꯦꯜ ꯀꯣꯂꯦꯖ ꯂꯩꯍꯟꯅꯅꯕ ꯍꯣꯠꯅꯒꯅꯤ ꯍꯥꯏꯈꯤ ꯍꯥꯏꯅꯁꯨ ꯄꯥꯎꯁꯤꯅ ꯄꯜꯂꯛꯂꯤ꯫ ꯑꯇꯣꯞꯄ ꯄꯥꯎ ꯑꯃꯅ, ꯃꯤꯗ ꯗꯦ ꯃꯤꯜꯁꯤꯡꯒꯤ ꯅꯦꯁꯅꯦꯜ ꯀꯟꯐꯔꯦꯟꯁꯅ ꯃꯤꯗ ꯗꯦ ꯃꯤꯜ ꯋꯥꯔꯀꯔꯁꯤꯡꯒꯤ ꯇꯉꯥꯏ ꯐꯗ꯭ꯔꯕ ꯍꯛꯁꯤꯡꯒꯤꯗꯃꯛ ꯈꯣꯡꯖꯪ ꯆꯪꯁꯤꯟꯅꯅꯕ ꯂꯦꯞꯅꯈ꯭ꯔꯦ꯫ Mid Day Meals Workers Federation of Indiaꯒꯤ ꯑꯅꯤꯁꯨꯕ ꯅꯦꯁꯅꯦꯜ ꯀꯟꯐꯔꯦꯟꯁ ꯇꯦꯂꯪꯒꯅꯥꯒꯤ ꯀꯣꯅꯨꯡ ꯍꯥꯏꯗ꯭ꯔꯕꯥꯗ ꯅꯕꯦꯝꯕꯔ 4 ꯑꯃꯗꯤ 5ꯗ ꯄꯥꯡꯊꯣꯛꯇꯨꯅ ꯂꯣꯏꯁꯤꯟꯈꯤꯕ ꯑꯗꯨꯅ ꯚꯥꯔꯠꯀꯤ ꯂꯥꯈ 26 ꯍꯦꯟꯅ ꯂꯩꯔꯤꯕ ꯃꯤꯗ ꯗꯦ ꯃꯤꯜ ꯋꯥꯔꯀꯔꯁꯤꯡꯒꯤ ꯐꯪꯐꯝ ꯊꯣꯛꯂꯕ ꯇꯉꯥꯏ ꯐꯗ꯭ꯔꯕ ꯍꯛꯁꯤꯡꯒꯤꯗꯃꯛ ꯑꯀꯟꯕ ꯈꯣꯡꯖꯪ ꯆꯪꯁꯤꯟꯒꯅꯤ ꯍꯥꯏꯅ ꯂꯥꯎꯊꯣꯛꯈ꯭ꯔꯦ꯫ ꯐꯦꯗꯔꯦꯁꯟ ꯑꯁꯤꯅ ꯂꯥꯛꯂꯤꯕ ꯗꯤꯁꯦꯝꯕꯔ 11, ꯏꯪ 2022 ꯏꯪꯗ ꯂꯩꯕꯥꯛ ꯁꯤꯟꯕ ꯊꯨꯡꯅ ꯄ꯭ꯔꯣꯇꯦꯁ ꯑꯦꯛꯁꯟ ꯄꯥꯡꯊꯣꯛꯀꯅꯤ꯫ ꯄ꯭ꯔꯣꯇꯦꯁ ꯑꯦꯛꯁꯟ ꯑꯁꯤꯒꯤ ꯃꯔꯨꯑꯣꯏꯕ ꯗꯤꯃꯥꯟꯗꯤ ꯊꯥꯗ ꯂꯨꯄꯥ 1000ꯈꯛ, ꯃꯗꯨꯁꯨ ꯆꯍꯤꯗ ꯊꯥ 10ꯇꯃꯛ ꯄꯤꯔꯤꯕ ꯃꯤꯗ ꯗꯦ ꯃꯤꯜꯁ ꯋꯥꯔꯀꯔꯁꯤꯡꯒꯤ ꯃꯤꯅꯤꯃꯝ ꯋꯦꯖ ꯑꯃꯁꯨꯡ ꯐꯪꯅꯕꯒꯤꯗꯃꯛꯅꯤ꯫ ꯍꯧꯖꯤꯛꯇꯤ PM ꯄꯣꯁꯟ ꯍꯥꯏꯅ ꯃꯃꯤꯡ ꯑꯣꯟꯈ꯭ꯔꯕ ꯃꯤꯗ ꯗꯦ ꯃꯤꯜ ꯁ꯭ꯀꯤꯝ ꯑꯁꯤꯒꯤ ꯕꯖꯦꯠ ꯀꯛꯊꯗꯨꯅ ꯃꯁꯤꯒꯤ ꯊꯕꯛ ꯇꯧꯕꯗ ꯁꯦꯟꯖꯥꯎ ꯄꯥꯏꯕ ꯀꯣꯔꯄꯣꯔꯦꯇꯔꯁꯤꯡ ꯑꯃꯁꯨꯡ NGOꯁꯤꯡ ꯄꯨꯟꯁꯤꯟꯗꯨꯅ BJPꯅ ꯂꯨꯆꯤꯡꯕ ꯁꯦꯟꯇ꯭ꯔꯦꯜ ꯒꯣꯚꯔꯟꯃꯦꯟꯠꯅ ꯁ꯭ꯀꯤꯝ ꯑꯁꯤ ꯃꯨꯠꯊꯠꯅꯕ ꯍꯣꯠꯅꯔꯤꯕꯁꯤ ꯐꯦꯗꯔꯦꯁꯟ ꯑꯁꯤꯅ ꯊꯤꯡꯒꯅꯤ꯫ ꯀꯟꯐꯔꯦꯟꯁ ꯑꯁꯤ ꯐꯦꯗꯔꯦꯁꯟ ꯑꯁꯤꯒꯤ ꯄ꯭ꯔꯁꯤꯗꯦꯟꯠ S ꯕ꯭ꯔꯥꯂꯛꯁꯃꯤꯅ Centre of Indian Trade Union, ꯁꯤꯇꯨꯒꯤ ꯑꯉꯥꯡꯕ ꯐꯤꯔꯥꯜ ꯆꯤꯡꯈꯠꯇꯨꯅ ꯍꯧꯗꯣꯛꯈꯤ꯫ ꯀꯟꯐꯔꯦꯟꯁ ꯑꯁꯤꯒꯤ ꯊꯧꯗꯣꯛ ꯋꯥꯔꯣꯜ ꯄꯤꯔꯗꯨꯅ ꯁꯤꯇꯨꯒꯤ ꯁꯦꯀ꯭ꯔꯦꯇꯔꯤ AR ꯁꯤꯟꯙꯨꯅ ꯍꯥꯏꯈꯤ ꯃꯗꯨꯗꯤ ꯁꯦꯟꯖꯥꯎ ꯄꯥꯏꯕ ꯑꯃꯗꯤ ꯖꯥꯇꯤ ꯕꯤꯖꯥꯇꯤ ꯈꯥꯏꯕ BJP government ꯑꯁꯤꯅ ꯃꯆꯤꯟꯒꯤ ꯑꯣꯏꯕ ꯆꯤꯟꯖꯥꯛ ꯀꯌꯥ ꯆꯥꯕ ꯐꯪꯗ꯭ꯔꯕ ꯑꯃꯁꯨꯡ ꯆꯥꯛ ꯂꯥꯝꯕꯅ ꯆꯔꯤ ꯇꯠꯂꯕ ꯑꯉꯥꯡꯁꯤꯡꯒꯤ ꯃꯃꯤꯡ ꯍꯦꯟꯒꯠꯂꯛꯂꯤꯕ ꯑꯁꯤ ꯎꯕꯤꯗꯨꯅ ꯁ꯭ꯀꯤꯝ ꯑꯁꯤꯕꯨ ꯂꯅꯥꯏ ꯈꯨꯠꯄꯨꯗ ꯁꯤꯟꯅꯊꯣꯛꯅꯕ ꯑꯃꯁꯨꯡ ꯀꯝꯃꯨꯅꯦꯂꯥꯏꯖ ꯇꯧꯅꯕ ꯍꯣꯠꯅꯔꯛꯂꯤ꯫ ꯃꯍꯥꯛꯅ ꯗꯦꯂꯤꯒꯦꯠꯁꯤꯡꯗ ꯍꯟꯈ꯭ꯔꯒ ꯃꯤꯗ ꯗꯦ ꯃꯤꯜ ꯋꯥꯔꯀꯔꯁꯤꯡꯒꯤ ꯍꯛꯀꯤꯗꯃꯛ ꯏꯟꯗꯤꯄꯦꯟꯗꯦꯟꯁ ꯑꯃꯗꯤ ꯖꯣꯏꯟꯠ ꯃꯨꯚꯃꯦꯟꯠ ꯆꯪꯁꯤꯟꯅꯅꯕ ꯍꯥꯏꯈꯤ꯫ ꯂꯣꯏꯅꯅ BJP ꯒꯣꯚꯔꯟꯃꯦꯟꯠꯀꯤ ꯑꯦꯟꯇꯤ ꯄꯤꯄꯜ ꯑꯣꯏꯕ ꯄꯣꯂꯤꯁꯤꯁꯤꯡ ꯂꯧꯃꯤ ꯁꯤꯟꯃꯤ ꯄꯨꯟꯗꯨꯅ ꯊꯦꯡꯅꯅꯕꯁꯨ ꯐꯣꯡꯗꯣꯛꯈꯤ꯫ ꯗꯦꯂꯤꯒꯦꯠ ꯁꯦꯁꯟ ꯑꯗꯨ ꯃꯅꯤꯄꯨꯔꯒꯤ ꯑꯔꯥꯝꯕ ꯊꯣꯏꯅꯨ ꯆꯅꯨ ꯌꯥꯎꯕ ꯄ꯭ꯔꯁꯤꯗꯤꯌꯝ ꯃꯦꯝꯕꯔ 10ꯅ ꯀꯟꯗꯛ ꯇꯧꯈꯤ꯫ ꯀꯟꯐꯔꯦꯟꯁ ꯑꯗꯨꯗ ꯐꯦꯗꯔꯦꯁꯟꯒꯤ ꯖꯦꯅꯔꯦꯜ ꯁꯦꯀ꯭ꯔꯦꯇꯔꯤ ꯖꯥꯏ ꯚꯒꯕꯟꯅ ꯏꯪ 2015ꯗꯒꯤ ꯍꯧꯖꯤꯛ ꯐꯥꯎꯕꯒꯤ ꯇꯧꯈꯤꯕ ꯑꯃꯁꯨꯡ ꯆꯪꯁꯤꯟꯈꯤꯕ ꯈꯣꯡꯖꯪꯁꯤꯡꯒꯤ ꯔꯤꯄꯣꯔꯠ ꯑꯃ ꯄꯤꯈꯤ꯫ ꯔꯤꯄꯣꯔꯠ ꯑꯗꯨꯗ ꯈꯟꯅ ꯅꯩꯅꯕꯗ ꯌꯥꯔꯗꯨꯅ ꯀꯥꯡꯖꯝ ꯏꯕꯦꯝꯆꯥ ꯗꯦꯕꯤꯅ ꯃꯅꯤꯄꯨꯔꯗ ꯃꯤꯗ ꯗꯦ ꯋꯥꯔꯀꯔꯁꯤꯡꯅ ꯆꯪꯁꯤꯟꯈꯤꯕ ꯈꯣꯡꯖꯪꯁꯤꯡꯒꯤ ꯑꯃꯁꯨꯡ ꯊꯦꯡꯅꯈꯤꯕ ꯑꯋꯥꯕꯁꯤꯡ ꯑꯗꯨꯒꯤ ꯃꯔꯝꯗ ꯋꯥ ꯉꯥꯡꯈꯤ꯫ ꯔꯤꯄꯣꯔꯠ ꯑꯗꯨ ꯃꯔꯤꯛ ꯆꯨꯝꯅ ꯈꯟꯅ ꯅꯩꯅꯔꯕ ꯃꯇꯨꯡ ꯌꯦꯠꯅꯕ ꯌꯥꯎꯗꯅ ꯄꯥꯁ ꯇꯧꯈꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯀꯪꯂꯩꯄꯥꯛꯀꯤ ꯃꯩꯔꯥ ꯅ꯭ꯌꯨꯁꯇꯒꯤ ꯑꯇꯣꯞꯄ ꯃꯔꯨꯑꯣꯏꯕ ꯄꯥꯎ ꯈꯔ ꯃꯌꯥꯝꯅ ꯊꯝꯖꯒꯦ꯫ ꯖꯤꯔꯤꯕꯥꯝꯗ ꯀꯣꯚꯤꯗꯀꯤ ꯑꯍꯥꯟꯕ ꯗꯣꯁ ꯆꯥꯗ 100 ꯀꯥꯞꯊꯣꯛꯄ ꯉꯝꯕꯒꯤ ꯑꯦꯋꯥꯔꯗ ꯌꯦꯟꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯖꯤꯔꯤꯕꯥꯝꯅ ꯁꯤꯟꯗꯨꯅ ꯆꯤꯡꯗꯣꯡ ꯂꯩꯀꯥꯏꯗ ꯂꯩꯕ DC office ꯀꯝꯄ꯭ꯂꯦꯛꯁꯇ ꯀꯣꯚꯤꯗ-19ꯒꯤ ꯚꯦꯛꯁꯤꯟ ꯀꯥꯞꯄ ꯌꯥꯔꯕ ꯃꯤꯑꯣꯏꯁꯤꯡ ꯑꯣꯏꯅ ꯑꯍꯥꯟꯕ ꯗꯣꯁ ꯆꯥꯗ 100 ꯀꯥꯞꯄ ꯉꯝꯕꯒꯤ ꯑꯦꯋꯥꯔꯗ ꯌꯦꯟꯊꯣꯛꯄꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ W ꯃꯥꯂꯦꯝꯉꯥꯟꯕ ꯆꯤꯡꯂꯦꯟ, IAS, DC Jiribam, AK Sadananda, MPS, additional SP Jiribam ꯑꯃꯗꯤ ꯗꯣꯛꯇꯔ E ꯑꯣꯀꯦꯟꯗ꯭ꯔꯣ, CMO ꯖꯤꯔꯤꯕꯥꯝꯅ chief gas, president ꯑꯃꯗꯤ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯑꯦꯋꯥꯔꯗ ꯌꯦꯟꯊꯣꯛꯄꯒ ꯃꯔꯤ ꯂꯩꯅꯅ ꯖꯤꯔꯤꯕꯥꯝ ꯗꯤꯁꯇ꯭ꯔꯤꯛ ꯑꯁꯤꯗ ꯀꯣꯚꯤꯗꯀꯤ ꯑꯍꯥꯟꯕ ꯗꯣꯁ ꯚꯦꯛꯁꯤꯅꯦꯁꯟ ꯇꯧꯅꯕ ꯍꯣꯠꯅꯈꯤꯕꯗ ꯑꯆꯧꯕ ꯊꯧꯗꯥꯡ ꯂꯧꯈꯤꯕ CSO ꯑꯃꯗꯤ ꯑꯣꯐꯤꯁꯤꯌꯦꯜ ꯃꯤꯑꯣꯏ 32ꯗ ꯑꯦꯋꯥꯔꯗ ꯌꯦꯟꯊꯣꯛꯈꯤ꯫ ꯊꯧꯔꯝꯒ ꯃꯔꯤ ꯂꯩꯅꯅ DC Jiribam W ꯃꯥꯂꯦꯝꯉꯥꯟꯕ ꯆꯦꯡꯂꯩꯅ ꯍꯥꯏ, ꯉꯁꯤꯒꯤ ꯊꯧꯔꯝ ꯑꯗꯨꯅ ꯖꯤꯔꯤꯕꯥꯝ ꯗꯤꯁꯇ꯭ꯔꯤꯛꯀꯤ ꯑꯣꯏꯕ ꯑꯄꯨꯟꯕꯒꯤ ꯁꯛꯇꯝ ꯎꯠꯄꯗ ꯅꯠꯇꯅ ꯑꯄꯨꯟꯕ ꯄꯥꯡꯒꯜꯅꯤ ꯍꯥꯏꯕꯒꯤ ꯁꯛꯇꯝꯁꯨ ꯎꯕ ꯐꯪꯂꯤ꯫ ꯖꯤꯔꯤꯕꯥꯝ ꯗꯤꯁꯇ꯭ꯔꯤꯛ ꯑꯁꯤꯗ ꯏꯁꯨ ꯑꯃ ꯍꯦꯛ ꯊꯣꯛꯄꯗ ꯃꯤꯌꯥꯝ ꯄꯨꯟꯅ ꯑꯃꯠꯇ ꯑꯣꯏꯕꯒꯤ ꯁꯛꯇꯝꯗ ꯇꯨꯡ ꯀꯣꯏꯅ ꯂꯩꯍꯧꯔꯒꯅꯤ꯫ ꯑꯍꯥꯟꯕ ꯗꯣꯁ ꯚꯦꯛꯁꯤꯟ ꯃꯄꯨꯡ ꯐꯥꯅ ꯀꯥꯞꯄ ꯉꯝꯈꯤꯕ ꯃꯇꯨꯡꯗ ꯑꯅꯤꯁꯨꯕ ꯗꯣꯁꯀꯤ ꯚꯦꯛꯁꯤꯟꯁꯨ ꯃꯄꯨꯡ ꯐꯥꯅ ꯀꯥꯞꯊꯣꯛꯅꯕ ꯍꯣꯠꯅꯔꯤ꯫ ꯂꯣꯏꯅꯅ ꯖꯤꯔꯤꯕꯥꯝ ꯗꯤꯁꯇ꯭ꯔꯤꯛ ꯑꯁꯤ ꯄꯤꯛꯆꯔꯕꯁꯨ ꯃꯅꯤꯄꯨꯔꯒꯤ ꯑꯣꯏꯅ ꯌꯥꯝꯅ ꯃꯔꯨꯑꯣꯏꯕ ꯗꯤꯁꯇ꯭ꯔꯤꯛ ꯑꯃꯅꯤ ꯍꯥꯏꯅꯁꯨ ꯃꯍꯥꯛꯅ ꯃꯈꯥ ꯇꯥꯅ ꯐꯣꯡꯗꯣꯔꯛꯂꯤ꯫ ꯑꯃꯔꯣꯝꯗꯅ, ꯃꯐꯝ ꯑꯅꯤꯗ ꯊꯣꯛꯈꯤꯕ ꯊꯧꯗꯣꯛꯇ ꯃꯤꯑꯣꯏ ꯑꯅꯤ ꯂꯩꯈꯤꯗ꯭ꯔꯦ, ꯃꯤꯑꯣꯏ ꯑꯃꯒꯤ ꯑꯁꯤꯕ ꯍꯛꯆꯥꯡꯁꯨ ꯐꯪꯂꯦ꯫ ꯇꯣꯉꯥꯟ ꯇꯣꯉꯥꯟꯕ ꯃꯐꯝꯁꯤꯡꯗ ꯊꯣꯛꯈꯤꯕ ꯊꯧꯗꯣꯛꯁꯤꯡꯗ ꯃꯤꯑꯣꯏ ꯑꯅꯤ ꯂꯩꯈꯤꯗ꯭ꯔꯦ꯫ ꯊꯧꯗꯣꯛꯁꯤꯡ ꯑꯁꯤꯒꯤ ꯃꯅꯨꯡꯗ ꯉꯔꯥꯡ ꯑꯌꯨꯛ ꯑꯟꯗ꯭ꯔꯣ ꯄꯨꯂꯤꯁ ꯁ꯭ꯇꯦꯁꯟꯒꯤ ꯃꯅꯨꯡ ꯆꯟꯕ ꯌꯥꯏꯔꯤꯄꯣꯛ ꯅꯤꯡꯊꯧꯅꯥꯏꯒꯤ ꯂꯧꯀꯣꯟꯗ ꯂꯧ ꯌꯩꯕꯒꯤ ꯃꯦꯆꯤꯟꯅ ꯆꯞꯈꯥꯏꯕꯗ ꯂꯧ ꯌꯩꯕ ꯃꯤꯑꯣꯏ ꯑꯃ ꯂꯥꯏꯀꯠꯅꯕ ꯉꯝꯗꯅ ꯂꯩꯈꯤꯗ꯭ꯔꯦ ꯍꯥꯏꯔꯤ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨꯗꯤ MD Salman ꯈꯥꯟ, ꯆꯍꯤ 26, ꯑꯄꯣꯛꯄ MD Malik ꯀꯧꯏ ꯍꯥꯏꯔꯤ꯫ ꯑꯃꯔꯣꯝꯗ ꯃꯇꯝ ꯀꯥꯟꯅꯗꯅ ꯖꯤꯔꯤꯕꯥꯝ ꯍꯤꯜꯒꯥꯠꯇ ꯊꯣꯛꯈꯤꯕ ꯂꯝꯕꯤꯒꯤ ꯈꯨꯗꯣꯡꯊꯤꯕ ꯊꯧꯗꯣꯛ ꯑꯃꯗꯁꯨ ꯃꯤꯑꯣꯏ ꯑꯃ ꯂꯩꯈꯤꯗ꯭ꯔꯦ, ꯃꯤꯑꯣꯏ ꯑꯃꯅ ꯁꯣꯛꯄꯗꯒꯤ ꯂꯥꯏꯀꯠꯅꯈ꯭ꯔꯦ ꯍꯥꯏꯔꯤ꯫ ꯂꯩꯈꯤꯗ꯭ꯔꯕ ꯃꯤꯑꯣꯏ ꯑꯗꯨꯗꯤ ꯖꯤꯔꯤꯕꯥꯝꯒꯤ ꯗꯤꯕꯣꯡꯗꯒꯤ ꯈꯥꯏꯗꯤꯝ ꯕꯣꯔꯖꯤꯠ, ꯑꯄꯣꯛꯄ ꯖꯄꯥꯟ ꯀꯧꯏ꯫ ꯃꯈꯣꯏ ꯑꯅꯤ Honda Activa registration number AS11U5724ꯗ ꯇꯣꯡꯗꯨꯅ ꯂꯥꯛꯄꯗ ꯇꯥꯇꯥ ꯇ꯭ꯔꯛ ꯔꯦꯖꯤꯁꯇ꯭ꯔꯦꯁꯟ ꯅꯝꯕꯔ AS11C2626ꯅ ꯊꯣꯝꯕꯅꯤ꯫ ꯁꯣꯛꯂꯕ ꯖꯤꯔꯤꯕꯥꯝꯒꯤ ꯕꯥꯕꯨꯄꯥꯔꯥꯗꯒꯤ ꯃꯨꯇꯨꯝ ꯑꯅꯟꯗ, ꯑꯄꯣꯛꯄ ꯗꯤꯂꯤꯞ, ꯍꯧꯖꯤꯛ ꯁꯤꯜꯆꯔ ꯃꯦꯗꯤꯀꯦꯜ ꯍꯣꯁꯄꯤꯇꯥꯜꯗ ꯂꯥꯏꯀꯠꯅꯔꯤ ꯍꯥꯏꯔꯤ꯫ ꯅꯥꯀꯜ ꯑꯃꯔꯣꯝꯗ ꯃꯌꯨꯝꯗꯒꯤ ꯊꯣꯛꯈꯤꯕꯗꯒꯤ ꯊꯤꯕ ꯈꯪꯗꯅ ꯂꯩꯔꯛꯈꯤꯕ ꯃꯤꯑꯣꯏ ꯑꯃ ꯁꯤꯅ ꯐꯪꯂꯦ꯫ ꯍꯧꯖꯤꯛ ꯐꯥꯎꯕꯒꯤ ꯑꯣꯏꯅ ꯃꯤꯑꯣꯏ ꯑꯗꯨꯅ ꯀꯔꯝꯅ ꯁꯤꯔꯝꯂꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯂꯩꯈꯤꯗ꯭ꯔꯕ ꯃꯤꯑꯣꯏ ꯑꯗꯨꯒꯤ ꯃꯃꯤꯡ ꯍꯨꯏꯗ꯭ꯔꯣꯝ ꯃꯣꯃꯣ, ꯆꯍꯤ 36, ꯑꯄꯣꯛꯄ ꯂꯩꯈꯤꯗ꯭ꯔꯕ ꯅꯤꯃꯥꯏ ꯀꯧꯏ꯫ ꯍꯤꯌꯥꯡꯂꯝ ꯄꯨꯂꯤꯁ ꯁ꯭ꯇꯦꯁꯟꯒꯤ ꯃꯅꯨꯡ ꯆꯟꯕ ꯋꯥꯕꯒꯥꯏ ꯃꯈꯥ ꯂꯩꯀꯥꯏꯗꯒꯤꯅꯤ ꯍꯥꯏꯔꯤ꯫ ꯑꯁꯤꯕ ꯍꯛꯆꯥꯡ ꯉꯔꯥꯡ ꯅꯨꯡꯊꯤꯜ ꯄꯨꯡ 3:30ꯔꯣꯝ ꯇꯥꯕ ꯃꯇꯝꯗ ꯋꯥꯕꯒꯥꯏꯒꯤ ꯕꯐꯦꯂꯣ ꯐꯥꯔꯝ ꯃꯅꯥꯛꯇ ꯐꯪꯈꯤꯕꯅꯤ꯫ ꯃꯍꯥꯛꯅ ꯁꯤꯔꯒ ꯂꯩꯔꯝꯕ ꯃꯇꯝꯗ ꯃꯆꯤꯟ ꯃꯌꯥꯗ ꯏ ꯇꯩꯔꯝꯃꯤ ꯍꯥꯏꯔꯤ꯫ ꯂꯩꯈꯤꯗ꯭ꯔꯕꯒꯤ ꯏꯃꯨꯡ ꯃꯅꯨꯡꯗꯒꯤ ꯐꯪꯕ ꯄꯥꯎꯒꯤ ꯃꯇꯨꯡ ꯏꯟꯅꯗꯤ, ꯂꯩꯈꯤꯗ꯭ꯔꯕ ꯃꯣꯃꯣ ꯊꯥ ꯑꯁꯤꯒꯤ 4ꯗ ꯑꯌꯨꯛ ꯄꯨꯡ 11ꯔꯣꯝ ꯇꯥꯕ ꯃꯇꯝꯗ ꯃꯌꯨꯝꯗꯒꯤ ꯊꯣꯛꯈꯤꯕꯗꯒꯤ ꯊꯤꯕ ꯈꯪꯗꯅ ꯂꯩꯔꯛꯈꯤꯕꯅꯤꯁꯨ ꯍꯥꯏꯔꯤ꯫ ꯑꯇꯣꯞꯄ ꯄꯥꯎ ꯑꯃꯅ ꯑꯃꯨꯛ ꯆꯉꯥꯡꯉꯩ ꯎꯆꯦꯛꯀꯣꯟꯗ ꯀꯣꯝꯕꯤꯡ ꯑꯣꯄꯔꯦꯁꯟ ꯆꯠꯊꯈ꯭ꯔꯦ꯫ ꯂꯥꯛꯀꯗꯧꯔꯤꯕ ꯁꯉꯥꯏ ꯐꯦꯁꯇꯤꯚꯦꯜꯒꯤ ꯃꯥꯡꯑꯣꯏꯅꯅ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯉꯁꯤ ꯑꯌꯨꯛ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯒꯤ ꯀꯥꯡꯕꯨꯅ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ ꯆꯉꯥꯡꯉꯩ ꯎꯆꯦꯛꯀꯣꯟꯒꯤ ꯑꯀꯣꯏꯕꯗ ꯃꯐꯝꯁꯤꯡꯗ ꯂꯩꯕ ꯌꯨꯝꯊꯣꯡꯁꯤꯡꯗ ꯆꯪꯗꯨꯅ ꯊꯤꯕ ꯍꯨꯝꯕꯒꯤ ꯊꯕꯛ ꯆꯠꯊꯈ꯭ꯔꯦ ꯍꯥꯏꯔꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅꯗꯤ ꯉꯁꯤ ꯑꯌꯨꯛ ꯄꯨꯡ 6:30ꯗꯒꯤ 7:55 ꯔꯣꯝ ꯐꯥꯎꯕꯗ ꯆꯠꯊꯈꯤꯕ ꯑꯣꯄꯔꯦꯁꯟ ꯑꯗꯨꯗ ꯕꯦꯜ ꯑꯥꯎꯠ ꯑꯃꯗꯤ ꯑꯁꯥꯟꯕ ꯌꯨꯝꯁꯤꯡꯗ ꯂꯩꯕ ꯃꯤꯑꯣꯏꯁꯤꯡ ꯌꯥꯎꯅ ꯄꯨꯟꯅ ꯌꯨꯝꯊꯣꯡ 78ꯗ ꯂꯩꯔꯝꯕ ꯃꯤꯑꯣꯏ 115 ꯔꯣꯝ ꯃꯁꯛ ꯈꯪꯗꯣꯛꯄꯒ ꯂꯣꯏꯅꯅ ꯋꯥꯍꯪ ꯄꯥꯎꯍꯪ ꯆꯠꯊꯈꯤ꯫ ꯑꯣꯄꯔꯦꯁꯟ ꯑꯗꯨꯗ ꯊꯣꯏꯗꯣꯛꯄ ꯃꯤꯐꯥ ꯃꯤꯄꯨꯟꯗꯤ ꯌꯥꯎꯈꯤꯕ ꯂꯩꯇꯦ ꯍꯥꯏꯔꯤ꯫ ꯑꯃꯔꯣꯝꯗꯅ ꯏꯔꯣꯏ ꯁꯂꯥꯝꯗꯒꯤ ꯂꯣꯛꯇꯥꯛ ꯄꯥꯠ ꯇꯥꯈꯤꯕ ꯌꯥꯕ ꯏꯁꯤꯡ ꯂꯝꯕꯤ ꯁꯦꯝꯅꯕ ꯋꯥꯔꯦꯞꯅꯈ꯭ꯔꯦ꯫ ꯍꯧꯈꯤꯕ ꯅꯕꯦꯝꯕꯔ 4ꯗ ꯕꯁꯩ ꯂꯩꯔꯛ ꯕꯦꯡꯒꯨꯟ ꯃꯅꯤꯡꯗ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯏꯔꯣꯏ ꯁꯂꯥꯝꯗꯒꯤ ꯂꯣꯛꯇꯥꯛ ꯄꯥꯠ ꯇꯥꯈꯤꯕ ꯌꯥꯕ ꯏꯁꯤꯡ ꯂꯝꯕꯤ ꯑꯃ ꯃꯇꯝ ꯆꯨꯞꯄꯒꯤ ꯑꯣꯏꯅ ꯃꯇꯧ ꯀꯔꯝꯅ ꯂꯩꯍꯟꯕ ꯌꯥꯒꯗꯒꯦ ꯍꯥꯏꯕꯒꯤ ꯃꯇꯥꯡꯗ ꯈꯟꯅ ꯅꯩꯅꯈꯤ ꯍꯥꯏꯅ ꯂꯥꯏꯛ ꯃꯥꯏꯟꯗꯦꯗ ꯌꯨꯊ ꯗꯤꯕꯂꯞꯃꯦꯟꯠ ꯑꯦꯁꯣꯁꯤꯌꯦꯁꯟꯒꯤ ꯄ꯭ꯔꯁꯤꯗꯦꯟꯠ BM ꯁꯂꯥꯎꯗꯤꯟꯅ ꯄ꯭ꯔꯦꯁꯇ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯅꯣꯡꯖꯨ ꯊꯥꯒꯤ ꯃꯇꯝ ꯂꯥꯛꯄ ꯈꯨꯗꯤꯡꯒꯤ ꯏꯁꯤꯡ ꯂꯝꯕꯤ ꯂꯩꯇꯕꯅ ꯃꯔꯝ ꯑꯣꯏꯗꯨꯅ ꯕꯦꯡꯒꯣꯜꯒꯤ ꯃꯐꯝ ꯑꯌꯥꯝꯕꯗ ꯏꯁꯤꯡ ꯏꯆꯥꯎ ꯊꯣꯛꯇꯨꯅ ꯃꯤꯌꯥꯝ ꯑꯋꯥꯕ ꯃꯥꯌꯣꯛꯅꯔꯤ꯫ ꯃꯔꯝ ꯑꯗꯨꯅ ꯑꯋꯥꯕ ꯀꯌꯥ ꯃꯥꯌꯣꯛꯅꯔꯤꯕꯁꯤ ꯊꯣꯛꯍꯟꯗꯅꯕ ꯏꯔꯣꯏ ꯁꯂꯥꯝꯗꯒꯤ ꯇꯧꯌꯥꯀꯨꯞ ꯐꯥꯎꯗꯨꯅ ꯂꯣꯛꯇꯥꯛ ꯄꯥꯠ ꯇꯥꯕ ꯌꯥꯕ ꯏꯁꯤꯡ ꯂꯝꯕꯤ ꯑꯃ ꯃꯇꯝ ꯆꯨꯞꯄꯒꯤ ꯑꯣꯏꯅ ꯂꯩꯍꯟꯅꯅꯕ ꯃꯤꯐꯝ ꯑꯗꯨꯗ ꯋꯥꯔꯦꯞ ꯂꯧꯈꯤ ꯍꯥꯏꯔꯤ꯫ ꯃꯤꯐꯝ ꯑꯗꯨꯗ ꯏꯔꯣꯏ ꯁꯂꯥꯝꯗꯒꯤ ꯇꯧꯌꯥꯀꯣꯝ ꯇꯥꯈꯤꯕ ꯏꯁꯤꯡ ꯂꯝꯕꯤ ꯑꯁꯤ ꯃꯃꯥꯡꯊꯛꯇꯒꯤ ꯂꯩꯑꯣꯏꯈ꯭ꯔꯕ ꯕꯦꯡꯒꯣꯜꯒꯤ ꯑꯍꯜ ꯂꯃꯟꯁꯤꯡꯅ ꯊꯝꯕꯤꯔꯝꯕ ꯄꯥꯛ ꯆꯥꯎꯕ ꯑꯗꯨꯃꯛ ꯊꯝꯅꯕ ꯃꯔꯤ ꯂꯩꯅꯕ ꯗꯤꯄꯥꯔꯠꯃꯦꯟꯠ ꯌꯥꯎꯅ ꯂꯥꯛꯂꯤꯕ ꯅꯕꯦꯝꯕꯔ 12 ꯑꯃꯁꯨꯡ 13ꯗ ꯗꯤꯃꯥꯔꯀꯦꯁꯟ ꯇꯧꯅꯕ ꯃꯈꯥ ꯇꯥꯅꯁꯨ ꯋꯥꯔꯦꯞ ꯂꯧꯈꯤ ꯍꯥꯏꯔꯤ꯫ ꯑꯇꯣꯞꯄ ꯄꯥꯎ ꯑꯃꯅ ꯑꯃꯨꯛ ꯃꯦꯒꯥ ꯕꯦꯅꯤꯐꯤꯁꯔꯤ ꯀꯦꯝꯞ ꯑꯃ DLSAꯅ ꯁꯤꯟꯗꯨꯅ ꯄꯥꯡꯊꯣꯛꯈ꯭ꯔꯦ꯫ District Legal Service Authority, DSLA, Imphal ꯋꯦꯁꯅ ꯁꯤꯟꯗꯨꯅ legal awareness cum mega beneficiary camp ꯑꯃ ꯉꯁꯤ ꯄꯥꯡꯊꯣꯛꯈ꯭ꯔꯦ꯫ ꯏꯝꯐꯥꯜ ꯋꯦꯁꯀꯤ DC ꯀꯝꯄ꯭ꯂꯦꯛꯁꯇ ꯂꯩꯕ ꯀꯨꯔꯨꯡꯒꯅꯌꯥꯅꯤ ꯍꯣꯜꯗ ꯃꯅꯤꯄꯨꯔ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯁ꯭ꯇꯣꯜꯁꯤꯡ ꯍꯥꯡꯗꯨꯅ ꯄꯥꯡꯊꯣꯛꯈꯤꯕ ꯊꯧꯔꯝ ꯑꯗꯨꯗ DLSAꯒꯤ ꯆꯦꯌꯔꯄꯔꯁꯟ ꯑꯔꯤꯕꯝ ꯒꯣꯅꯦꯁꯣꯔ ꯁꯔꯃ, DLSAꯒꯤ ꯁꯦꯀ꯭ꯔꯦꯇꯔꯤ ꯖꯥꯟꯒꯣꯂꯦꯟꯁ ꯍꯥꯎꯀꯤꯞ ꯑꯃꯗꯤ ꯏꯝꯐꯥꯜ ꯋꯦꯁꯀꯤ SP KSH ꯁꯤꯕꯀꯥꯟꯇꯅ ꯒꯦꯁ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯒꯤ ꯃꯇꯥꯡꯗ ꯋꯥ ꯉꯥꯡꯂꯗꯨꯅ DLSAꯒꯤ ꯆꯦꯌꯔꯄꯔꯁꯟ A ꯒꯣꯅꯦꯁꯣꯔꯅ ꯍꯥꯏ, ꯉꯁꯤ ꯄꯥꯡꯊꯣꯛꯂꯤꯕ ꯂꯤꯒꯦꯜ ꯑꯦꯋꯥꯔꯅꯦꯁ ꯄ꯭ꯔꯣꯒ꯭ꯔꯥꯝ ꯑꯁꯤ ꯅꯦꯁꯅꯦꯜ ꯂꯤꯒꯦꯜ ꯁꯔꯚꯤꯁ ꯑꯣꯊꯣꯔꯤꯇꯤꯒꯤ ꯄ꯭ꯔꯣꯒ꯭ꯔꯥꯝ ꯑꯃ ꯑꯣꯏꯔꯤꯕ ꯄꯥꯟ ꯏꯟꯗꯤꯌꯥ ꯑꯥꯎꯠꯔꯤꯆ ꯄ꯭ꯔꯣꯒ꯭ꯔꯥꯝꯒꯤ ꯁꯔꯨꯛ ꯑꯃ ꯑꯣꯏꯅ ꯄꯥꯡꯊꯣꯛꯄ ꯃꯥꯁ ꯂꯤꯒꯦꯜ ꯑꯦꯋꯥꯔꯅꯦꯁ ꯄ꯭ꯔꯣꯒ꯭ꯔꯥꯝ ꯑꯃꯅꯤ꯫ ꯃꯍꯥꯛꯅ ꯍꯥꯏ, ꯄ꯭ꯔꯣꯒ꯭ꯔꯥꯝ ꯑꯁꯤꯒꯤ ꯁꯔꯨꯛ ꯑꯃ ꯑꯣꯏꯅ ꯍꯦꯜꯊ, ꯂꯦꯕꯔ, ꯁꯣꯁꯤꯌꯦꯜ ꯋꯦꯜꯐꯤꯌꯔꯅꯆꯤꯡꯕ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯁ꯭ꯇꯣꯜ ꯍꯥꯡꯗꯨꯅ ꯑꯥꯎꯠꯔꯤꯆ ꯄ꯭ꯔꯣꯒ꯭ꯔꯥꯝ ꯑꯃꯁꯨ ꯄꯥꯡꯊꯣꯛꯈꯤ꯫ ꯃꯁꯤꯅ ꯃꯤꯌꯥꯝꯗ ꯂꯩꯉꯥꯛꯀꯤ ꯂꯩꯔꯤꯕ ꯁ꯭ꯀꯤꯝꯁꯤꯡꯒꯤ ꯃꯇꯥꯡꯗ ꯃꯤꯌꯥꯝꯗ ꯋꯥꯈꯜ ꯇꯥꯍꯟꯕ ꯉꯝꯂꯒꯅꯤ ꯍꯥꯏꯈꯤꯕꯒ ꯂꯣꯏꯅꯅ ꯂꯤꯒꯦꯜ ꯑꯦꯁꯤꯁꯇꯦꯟꯁ ꯀꯔꯝꯅ ꯂꯧꯒꯅꯤ ꯍꯥꯏꯕꯁꯨ ꯈꯪꯍꯟꯕ ꯉꯝꯂꯒꯅꯤ ꯍꯥꯏꯈꯤꯅꯁꯨ ꯄꯥꯎꯁꯤꯅ ꯐꯣꯡꯗꯣꯔꯛꯂꯤ꯫ ꯑꯃꯔꯣꯝꯗꯅ ꯃꯅꯤꯄꯨꯔꯒꯤ A ꯊꯣꯏꯁꯅꯨ ꯑꯃꯁꯨꯡ A ꯃꯪꯂꯦꯝꯕꯕꯨ ꯃꯤꯗ ꯗꯦ ꯃꯤꯜꯁ ꯋꯥꯔꯀꯔ ꯐꯦꯗꯔꯦꯁꯟꯒꯤ ꯋꯥꯔꯀꯤꯡ ꯀꯃꯤꯇꯤꯒꯤ ꯃꯦꯝꯕꯔ ꯑꯣꯏꯅ ꯈꯟꯈ꯭ꯔꯦ꯫ ꯍꯧꯈꯤꯕ ꯅꯕꯦꯝꯕꯔ 4 ꯑꯃꯁꯨꯡ 5ꯗ Mid Day Meals Worker Federation of Indiaꯒꯤ ꯑꯅꯤꯁꯨꯕ ꯀꯟꯐꯔꯦꯟꯁ ꯇꯦꯂꯪꯒꯅꯥꯒꯤ ꯀꯣꯅꯨꯡ ꯍꯥꯏꯗ꯭ꯔꯕꯥꯗꯇ ꯄꯥꯡꯊꯣꯛꯈ꯭ꯔꯦ꯫ ꯚꯥꯔꯠꯀꯤ ꯂꯥꯈ 26 ꯍꯦꯟꯅ ꯂꯩꯔꯤꯕ ꯃꯤꯗ ꯗꯦ ꯋꯥꯔꯀꯔꯁꯤꯡꯒꯤ ꯐꯪꯐꯝ ꯊꯣꯛꯄ ꯇꯉꯥꯏ ꯐꯗ꯭ꯔꯕ ꯍꯛꯁꯤꯡꯒꯤꯗꯃꯛ ꯑꯀꯟꯕ ꯈꯣꯡꯖꯪ ꯆꯪꯁꯤꯜꯂꯒꯅꯤ ꯍꯥꯏꯅ ꯀꯟꯐꯔꯦꯟꯁ ꯑꯗꯨꯗ ꯋꯥꯔꯦꯞ ꯂꯧꯈ꯭ꯔꯦ ꯍꯥꯏꯅ All Manipur Mid Day Meals Worker Unionꯒꯤ president ꯃꯥꯏꯄꯝ ꯖꯃꯨꯅꯥꯅ ꯄ꯭ꯔꯦꯁꯇ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯐꯦꯗꯔꯦꯁꯟ ꯑꯁꯤꯅ ꯂꯥꯛꯂꯤꯕ ꯗꯤꯁꯦꯝꯕꯔ 11ꯗ ꯂꯩꯕꯥꯛ ꯁꯤꯟꯕ ꯊꯨꯡꯅ ꯄ꯭ꯔꯣꯇꯦꯁ ꯑꯦꯛꯁꯟ ꯄꯥꯡꯊꯣꯛꯀꯅꯤ꯫ ꯄ꯭ꯔꯣꯇꯦꯁ ꯑꯦꯛꯁꯟ ꯑꯁꯤꯒꯤ ꯃꯔꯨꯑꯣꯏꯕ ꯗꯤꯃꯥꯟꯗꯤ ꯊꯥꯗ ꯂꯨꯄꯥ 1000ꯈꯛ ꯆꯍꯤ ꯑꯃꯗ ꯊꯥ 10ꯇꯃꯛ ꯄꯤꯔꯤꯕ ꯋꯥꯔꯀꯔꯁꯤꯡꯒꯤ ꯃꯤꯅꯤꯃꯝ ꯋꯦꯖꯦꯁ ꯑꯃꯁꯨꯡ ꯄꯦꯟꯁꯟ ꯐꯪꯍꯟꯅꯕꯒꯤ ꯈꯣꯡꯖꯪꯅꯤ꯫ ꯍꯧꯖꯤꯛꯇꯤ PM ꯄꯣꯁꯟ ꯍꯥꯏꯅ ꯃꯃꯤꯡ ꯑꯣꯟꯈ꯭ꯔꯕ ꯃꯤꯗ ꯗꯦ ꯃꯤꯜꯁ ꯁ꯭ꯀꯤꯝ ꯑꯁꯤ ꯕꯖꯦꯠ ꯀꯛꯊꯗꯨꯅ ꯃꯗꯨꯒꯤ ꯊꯕꯛ ꯇꯧꯕꯗ ꯁꯦꯟꯖꯥꯎ ꯄꯥꯏꯕ ꯀꯣꯔꯄꯣꯔꯦꯇꯔꯁꯤꯡ ꯑꯃꯁꯨꯡ NGOꯁꯤꯡ ꯄꯨꯟꯁꯤꯟꯗꯨꯅ BJPꯅ ꯂꯨꯆꯤꯡꯕ ꯁꯦꯟꯇ꯭ꯔꯦꯜ ꯂꯩꯉꯥꯛꯅ ꯁ꯭ꯀꯤꯝ ꯑꯁꯤ ꯃꯨꯠꯊꯠꯅꯕ ꯍꯣꯠꯅꯔꯛꯂꯤ ꯍꯥꯏꯔꯦꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯦꯟꯕ ꯄꯥꯎ ꯈꯔꯅ, ARꯅ ꯂꯣꯠꯇꯨꯅ ꯊꯝꯂꯝꯕ ꯕ꯭ꯔꯥꯎꯟ ꯁꯨꯒꯔ ꯒ꯭ꯔꯥꯝ 350 ꯐꯒꯠꯈ꯭ꯔꯦ꯫ ꯍꯦꯗꯀ꯭ꯋꯥꯔꯇꯔ IGAR ꯁꯥꯎꯠꯀꯤ ꯃꯤꯠꯌꯦꯡ ꯃꯈꯥꯗ ꯃꯣꯗꯤ ꯕꯇꯥꯂꯤꯌꯟꯁ ꯑꯁꯥꯝ ꯔꯥꯏꯐꯜꯁꯀꯤ ꯀꯥꯡꯕꯨꯅ ꯆꯥꯟꯗꯦꯜ ꯗꯤꯁꯇ꯭ꯔꯤꯛꯀꯤ ꯃꯅꯨꯡ ꯍꯟꯖꯤꯟꯕ ꯖꯪꯒꯜꯒꯤ ꯃꯐꯝ ꯈꯔꯗ ꯗ꯭ꯔꯒ ꯂꯂꯣꯟꯕꯁꯤꯡ ꯗ꯭ꯔꯒ ꯈꯨꯠꯁꯤꯟꯅꯒꯗꯧꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯃꯐꯝ ꯑꯗꯨꯗ ꯆꯪꯁꯤꯟꯗꯨꯅ ꯊꯤꯕ ꯍꯨꯝꯕꯒꯤ ꯊꯕꯛ ꯆꯠꯊꯕꯗ ꯇꯣꯉꯥꯟ ꯇꯣꯉꯥꯟꯕ ꯁꯥꯄꯣꯟ ꯀꯦꯞ 25ꯗ ꯍꯥꯞꯂꯒ ꯂꯣꯠꯇꯨꯅ ꯊꯝꯂꯝꯕ ꯕ꯭ꯔꯥꯎꯟ ꯁꯨꯒꯔ ꯒ꯭ꯔꯥꯝ 350 ꯐꯒꯠꯄ ꯉꯝꯈ꯭ꯔꯦ ꯍꯥꯏꯔꯤ꯫ ꯐꯒꯠꯂꯕ ꯕ꯭ꯔꯥꯎꯟ ꯁꯨꯒꯔꯁꯤꯡ ꯑꯗꯨ ꯃꯥꯂꯦꯝꯒꯤ ꯀꯩꯊꯦꯜꯗ ꯂꯨꯄꯥ ꯂꯥꯈ 70ꯔꯣꯝꯒꯤ ꯚꯦꯂꯨ ꯑꯣꯏꯒꯅꯤ ꯍꯥꯏꯔꯤ꯫ ꯐꯒꯠꯂꯕ ꯄꯣꯠꯂꯝꯁꯤꯡ ꯑꯗꯨ ꯇꯦꯡꯅꯧꯄꯥꯜ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯅꯁꯨ ꯄꯥꯎꯁꯤꯅ ꯐꯣꯡꯗꯣꯔꯛꯂꯤ꯫ ꯑꯃꯔꯣꯝꯗꯅ, ꯏꯀꯣꯛ ꯄꯥꯠ ꯑꯃꯁꯨꯡ ꯋꯥꯏꯊꯧ ꯄꯥꯠꯇ ꯗ꯭ꯔꯥꯏꯚ ꯆꯠꯊꯗꯨꯅ ꯎꯆꯦꯛ ꯐꯥꯅꯕ ꯂꯥꯡꯁꯤꯡ ꯐꯒꯠꯈ꯭ꯔꯦ꯫ ꯊꯧꯕꯥꯜ ꯐꯣꯔꯦꯁ ꯗꯤꯕꯤꯖꯟꯒꯤ DFA Th ꯂꯣꯀꯦꯟꯗ꯭ꯔꯣꯒꯤ ꯃꯤꯠꯌꯦꯡ ꯃꯈꯥꯗ ꯊꯧꯕꯥꯜ ꯔꯦꯟꯖꯀꯤ ꯃꯅꯨꯡ ꯆꯟꯕ ꯏꯀꯣꯛꯄꯥꯠ ꯑꯃꯗꯤ ꯋꯥꯏꯊꯧꯄꯥꯠꯀꯤ ꯇꯣꯉꯥꯟ ꯇꯣꯉꯥꯟꯕ ꯃꯐꯝꯁꯤꯡꯗ ꯉꯁꯤ ꯅꯣꯡꯉꯥꯜꯂꯝꯗꯥꯏꯗꯒꯤ ꯍꯧꯅ ꯗ꯭ꯔꯥꯏꯚ ꯆꯠꯊꯈ꯭ꯔꯦ꯫ ꯗ꯭ꯔꯥꯏꯚ ꯑꯗꯨꯗ ꯋꯥꯏꯊꯧꯄꯥꯠꯀꯤ ꯑꯀꯣꯏꯕꯗ ꯎꯆꯦꯛ ꯐꯥꯅꯕ ꯊꯛꯂꯝꯕ ꯂꯥꯡ ꯀꯌꯥ ꯃꯔꯨꯝ ꯐꯨꯒꯠꯈ꯭ꯔꯦ ꯍꯥꯏꯔꯤ꯫ ꯊꯧꯕꯥꯜ ꯐꯣꯔꯦꯁ ꯔꯦꯟꯖꯀꯤ ꯗꯤꯄꯨꯇꯤ ꯔꯦꯟꯖꯔ MD ꯑꯁꯂꯥꯝꯅ ꯂꯨꯆꯤꯡꯗꯨꯅ ꯆꯠꯊꯈꯤꯕ ꯗ꯭ꯔꯥꯏꯚ ꯑꯗꯨꯗ ꯊꯧꯕꯥꯜ ꯔꯦꯟꯖꯀꯤ ꯃꯅꯨꯡꯗ ꯂꯩꯕ ꯕꯤꯠ ꯑꯣꯐꯤꯁꯁꯤꯡꯒꯤ ꯁ꯭ꯇꯥꯐꯁꯤꯡ, ꯔꯦꯟꯖꯀꯤ ꯁ꯭ꯇꯥꯐꯁꯤꯡ, ꯊꯧꯕꯥꯜꯒꯤ ꯋꯥꯏꯜꯗꯂꯥꯏꯐ ꯋꯥꯔꯗꯦꯟ W Ramchandra ꯑꯃꯁꯨꯡ Wildlife and Biodiversity Conservation Committee, WBCC ꯃꯅꯤꯄꯨꯔꯒꯤ ꯄ꯭ꯔꯁꯤꯗꯦꯟꯠꯅ ꯂꯨꯆꯤꯡꯕ ꯃꯦꯝꯕꯔꯁꯤꯡꯁꯨ ꯁꯔꯨꯛ ꯌꯥꯈꯤ꯫ ꯗ꯭ꯔꯥꯏꯚ ꯑꯗꯨꯒ ꯃꯔꯤ ꯂꯩꯅꯅ ꯗꯤꯄꯨꯇꯤ ꯔꯦꯟꯖꯔ ꯑꯁꯂꯥꯝꯅ ꯐꯣꯡꯗꯣꯛꯈꯤꯕꯗ, ꯍꯧꯖꯤꯛ ꯅꯤꯡꯊꯝꯊꯥ ꯆꯪꯂꯛꯄꯒ ꯂꯣꯏꯅꯅ ꯂꯝꯗꯝ ꯑꯁꯤꯒꯤ ꯇꯣꯉꯥꯟ ꯇꯣꯉꯥꯟꯕ ꯄꯥꯠꯁꯤꯡꯗ ꯆꯥꯛꯇꯥꯕ ꯂꯥꯛꯂꯤꯕ ꯂꯝꯂꯛꯀꯤ ꯎꯆꯦꯛꯁꯤꯡꯕꯨ ꯀꯟꯕꯤꯕꯒꯤ ꯄꯥꯟꯗꯝꯗ ꯗ꯭ꯔꯥꯏꯚ ꯑꯁꯤ ꯆꯠꯊꯕꯅꯤ꯫ ꯂꯝꯂꯛꯀꯤ ꯎꯆꯦꯛꯁꯤꯡꯕꯨ ꯐꯥꯕꯤꯒꯅꯨ, ꯍꯥꯠꯄꯤꯒꯅꯨ, ꯃꯈꯣꯏꯅ ꯑꯩꯈꯣꯏ ꯃꯤꯑꯣꯏꯕꯗ ꯀꯥꯟꯅꯕ ꯀꯌꯥ ꯃꯔꯨꯝ ꯄꯤꯔꯤ ꯍꯥꯏꯈꯤ꯫ ꯄꯟꯕ ꯌꯥꯏ, ꯉꯔꯥꯡꯁꯨ ꯄꯂꯦꯜ ꯐꯣꯔꯦꯁ ꯕꯤꯠ ꯑꯣꯐꯤꯁꯔ ꯑꯣꯏꯅ ꯊꯧ ꯄꯨꯔꯤꯕ MD ꯁꯂꯥꯎꯗꯤꯟꯅ ꯂꯨꯆꯤꯡꯗꯨꯅ ꯀꯛꯆꯤꯡ ꯔꯦꯟꯖꯀꯤ ꯁ꯭ꯇꯥꯐꯁꯤꯡꯒ ꯂꯣꯏꯅꯅ ꯂꯧꯁꯤꯄꯥꯠꯀꯤ ꯑꯀꯣꯏꯕꯗ ꯗ꯭ꯔꯥꯏꯚ ꯆꯠꯊꯗꯨꯅ ꯎꯆꯦꯛ ꯐꯥꯅꯕ ꯊꯛꯂꯝꯕ ꯂꯥꯡ ꯀꯌꯥ ꯃꯔꯨꯝ ꯐꯨꯒꯠꯈ꯭ꯔꯕꯅꯤ꯫ ꯍꯧꯖꯤꯛ ꯅꯤꯡꯊꯝꯊꯥ ꯆꯪꯂꯛꯄꯒ ꯂꯣꯏꯅꯅ ꯂꯝꯗꯝꯁꯤꯗ ꯂꯩꯔꯤꯕ ꯇꯣꯉꯥꯟ ꯇꯣꯉꯥꯟꯕ ꯄꯥꯠꯁꯤꯡꯗ ꯂꯝꯂꯛꯀꯤ ꯎꯆꯦꯛꯁꯤꯡ ꯆꯥꯛꯇꯥꯕ ꯂꯥꯛꯄ ꯍꯧꯔꯦ꯫ ꯑꯔꯥꯞꯄ ꯃꯐꯝꯗꯒꯤ ꯆꯥꯛꯇꯥꯕ ꯂꯥꯛꯂꯤꯕ ꯎꯆꯦꯛꯁꯤꯡ ꯑꯁꯤ ꯀꯟꯅꯅꯕꯒꯤꯗꯃꯛꯇ ꯄꯥꯠꯀꯤ ꯑꯀꯣꯏꯕ ꯃꯐꯝꯁꯤꯡꯗ ꯂꯥꯡ ꯊꯥꯛꯇꯨꯅ ꯎꯆꯦꯛ ꯐꯥꯅꯕ ꯍꯣꯠꯅꯔꯤꯕꯁꯤꯡꯒꯤ ꯃꯊꯛꯇ ꯗ꯭ꯔꯥꯏꯚ ꯑꯁꯤ ꯆꯠꯊꯕꯅꯤ ꯍꯥꯏꯔꯤ꯫ ꯑꯃꯔꯣꯝꯗꯅ MSFꯅ ꯁꯤꯟꯗꯨꯅ ꯑꯈꯟꯅꯕ ꯂꯧꯁꯤꯡ ꯇꯥꯛꯄꯤ ꯇꯝꯕꯤꯅꯕ ꯊꯧꯔꯝ ꯄꯥꯡꯊꯣꯛꯀꯗꯧꯔꯤ꯫ ꯆꯍꯤ ꯀꯌꯥ ꯂꯦꯞꯇꯅ ꯆꯪꯁꯤꯟꯗꯨꯅ ꯂꯥꯛꯂꯤꯕ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕ ꯃꯅꯤꯄꯨꯔꯤ ꯁ꯭ꯇꯨꯗꯦꯟꯠꯁ ꯐꯦꯗꯔꯦꯁꯟ, MSFꯀꯤ ꯑꯦꯀꯥꯗꯃꯤꯛ ꯀꯦꯝꯄꯦꯟ ꯑꯁꯤꯒꯤ ꯃꯈꯥꯗ ꯃꯅꯤꯄꯨꯔ ꯂꯩꯉꯥꯛꯀꯤ ꯃꯍꯩꯁꯪꯁꯤꯡꯗ ꯇꯝꯂꯤꯕ ꯃꯍꯩꯔꯣꯏꯁꯤꯡꯕꯨ ꯇꯥꯛꯄꯤ ꯇꯝꯕꯤꯕꯒꯤ ꯑꯈꯟꯅꯕ ꯊꯧꯔꯝ ꯑꯃ ꯑꯊꯨꯕ ꯃꯇꯝꯗ ꯄꯥꯡꯊꯣꯛꯂꯒꯅꯤ ꯍꯥꯏꯅ MSF ꯍꯦꯗꯀ꯭ꯋꯥꯔꯇꯔꯒꯤ ꯄꯕ꯭ꯂꯤꯁꯤꯇꯤ ꯁꯦꯀ꯭ꯔꯦꯇꯔꯤ ꯑꯚꯤꯖꯤꯠ ꯀꯕ꯭ꯔꯕꯝꯅ ꯄ꯭ꯔꯦꯁ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯐꯕ ꯈꯨꯟꯅꯥꯏ ꯑꯃ ꯁꯦꯝꯒꯠꯄꯗ ꯃꯍꯩꯔꯣꯏꯁꯤꯡ ꯃꯍꯩ ꯃꯁꯤꯡ ꯅꯤꯡꯊꯤꯅ ꯇꯝꯕꯤꯕ ꯃꯊꯧ ꯇꯥꯔꯛꯏ꯫ ꯈꯨꯟꯅꯥꯏ ꯑꯃ ꯆꯥꯎꯈꯠꯄꯗ ꯃꯍꯩꯔꯣꯏꯁꯤꯡꯒꯤ ꯊꯧꯗꯥꯡ ꯌꯥꯝꯅ ꯆꯥꯎꯏ꯫ ꯑꯦꯋꯥꯔꯅꯦꯁ ꯕꯦꯁ ꯑꯦꯀꯥꯗꯃꯤꯛ ꯀꯦꯝꯄꯦꯟ ꯑꯁꯤꯒꯤ ꯃꯈꯥꯗ ꯐꯦꯗꯔꯦꯁꯟ ꯑꯁꯤꯅ ꯉꯁꯤ ꯐꯥꯎꯕ ꯃꯅꯤꯄꯨꯔꯤ ꯃꯍꯩꯔꯣꯏꯁꯤꯡꯒꯤꯗꯃꯛ ꯑꯁꯤꯒꯨꯝꯕ ꯇꯥꯛꯄꯤ ꯇꯝꯕꯤꯕꯒꯤ ꯊꯕꯛ ꯑꯁꯤ ꯂꯦꯞꯇꯅ ꯇꯧꯗꯨꯅ ꯂꯥꯛꯂꯤ꯫ ꯂꯩꯉꯥꯛꯀꯤ ꯍꯥꯏ ꯁ꯭ꯀꯨꯜ ꯑꯃꯗꯤ ꯍꯥꯌꯔ ꯁꯦꯀꯦꯟꯗꯔꯤ ꯃꯍꯩꯔꯣꯏꯁꯤꯡꯒꯤ ꯊꯥꯛꯇ ꯅꯠꯇꯅ ꯑꯋꯥꯡꯕ ꯃꯍꯩꯁꯪ ꯑꯣꯏꯔꯤꯕ ꯃꯅꯤꯄꯨꯔ ꯌꯨꯅꯤꯚꯔꯁꯤꯇꯤ ꯑꯃꯗꯤ ꯙꯅꯃꯟꯖꯨꯔꯤ ꯌꯨꯅꯤꯚꯔꯁꯤꯇꯤꯗ ꯄꯣꯁ ꯒ꯭ꯔꯦꯖꯨꯑꯦꯁꯟ ꯇꯝꯅꯕꯒꯤ ꯑꯦꯟꯇ꯭ꯔꯥꯟꯁ ꯇꯦꯁ ꯑꯦꯛꯖꯥꯝꯒꯤꯗꯃꯛ ꯀ꯭ꯋꯥꯂꯤꯐꯥꯏ ꯑꯣꯏꯔꯕ ꯑꯣꯖꯥꯁꯤꯡꯅ ꯇꯥꯛꯄꯤ ꯇꯝꯕꯤꯗꯨꯅ ꯂꯥꯛꯂꯤ꯫ ꯍꯥꯏꯔꯤꯕ MSFꯀꯤ ꯑꯩꯈꯣꯏ ꯂꯥꯏꯔꯤꯛ ꯅꯤꯡꯊꯤꯅ ꯇꯝꯁꯤ ꯑꯦꯀꯥꯗꯃꯤꯛ ꯀꯦꯝꯄꯦꯟ ꯑꯁꯤꯒꯤ ꯃꯅꯨꯡ ꯆꯟꯅ ꯉꯁꯤ ꯐꯥꯎꯕ ꯏꯔꯝꯗꯝ ꯑꯁꯤꯒꯤ ꯂꯩꯉꯥꯛꯀꯤ ꯃꯍꯩꯔꯣꯏꯁꯤꯡ ꯇꯥꯛꯄꯤ ꯇꯝꯕꯤꯗꯨꯅ ꯃꯍꯩꯔꯣꯏꯁꯤꯡꯅ ꯑꯦꯛꯖꯥꯃꯤꯅꯦꯁꯟꯒꯤꯗꯃꯛꯇ ꯁꯦꯝ ꯁꯥꯖꯕꯗ ꯑꯆꯧꯕ ꯃꯇꯦꯡ ꯄꯤꯗꯨꯅ ꯂꯥꯛꯂꯤ꯫ ꯂꯩꯉꯥꯛꯀꯤ ꯃꯍꯩꯁꯪꯁꯤꯡꯗ ꯇꯝꯂꯤꯕ ꯃꯍꯩꯔꯣꯏꯁꯤꯡꯒꯤ ꯈꯜꯂꯒ ꯕꯣꯁꯦꯝ ꯑꯃꯗꯤ ꯀꯣꯁꯦꯝꯅ ꯂꯧꯒꯗꯧꯔꯤꯕ ꯁꯥꯏꯟꯁ, ꯑꯥꯔꯠꯁ ꯑꯃꯗꯤ ꯀꯃꯔꯁ ꯁ꯭ꯇ꯭ꯔꯤꯝꯁꯤꯡꯒꯤ ꯀ꯭ꯂꯥꯁ 10 ꯑꯃꯁꯨꯡ 12 ꯑꯦꯛꯖꯥꯃꯤꯅꯦꯁꯟꯒꯤꯗꯃꯛ ꯅꯨꯃꯤꯠ 45ꯅꯤꯒꯤ ꯑꯣꯏꯕ ꯂꯦꯝꯅ ꯑꯈꯟꯅꯕ ꯂꯧꯁꯤꯡ ꯇꯥꯛꯄꯤ ꯇꯝꯕꯤꯕꯒꯤ ꯊꯧꯔꯝ ꯑꯃ ꯍꯥꯏꯅ ꯃꯤꯡꯊꯣꯟꯕ ꯊꯤꯝ ꯑꯁꯤꯗ ꯌꯨꯝꯐꯝ ꯑꯣꯏꯗꯨꯅ ꯆꯠꯂꯤꯕ ꯅꯕꯦꯝꯕꯔ 21ꯗꯒꯤ ꯍꯧꯔꯒꯅꯤ꯫ ꯂꯣꯏꯅꯅ ꯍꯧꯈꯤꯕ ꯆꯍꯤ ꯀꯌꯥꯒꯤ ꯀꯣꯏꯁꯟ ꯄꯦꯄꯔꯁꯤꯡ ꯀꯨꯞꯅ ꯅꯩꯅꯕ, ꯃꯣꯛ ꯇꯦꯁ ꯇꯧꯕ ꯑꯃꯗꯤ ꯂꯥꯛꯀꯗꯧꯔꯤꯕ ꯀ꯭ꯂꯥꯁ 10 ꯑꯃꯗꯤ 12 ꯑꯦꯛꯖꯥꯃꯤꯅꯦꯁꯟꯒꯤ ꯄ꯭ꯔꯣꯕꯦꯕꯜ ꯀꯣꯏꯁꯟꯁꯤꯡ ꯅꯩꯅꯕ ꯑꯁꯤꯅꯆꯤꯡꯕ ꯃꯔꯨꯑꯣꯏꯒꯅꯤ ꯍꯥꯏꯔꯤ꯫ ꯆꯦꯔꯣꯜ ꯑꯁꯤꯅ ꯍꯥꯏ, ꯍꯥꯏꯔꯤꯕ ꯂꯦꯝꯅ ꯑꯈꯟꯅꯕ ꯂꯧꯁꯤꯡ ꯇꯥꯛꯄꯤ ꯇꯝꯕꯤꯕꯒꯤ ꯊꯧꯔꯝ ꯑꯃ ꯑꯁꯤꯗ ꯁꯔꯨꯛ ꯌꯥꯕꯤꯅꯕ ꯂꯩꯉꯥꯛꯀꯤ ꯃꯍꯩꯁꯪꯁꯤꯡꯒꯤ ꯃꯍꯩꯔꯣꯏꯁꯤꯡꯅ MSF ꯃꯌꯥꯏ ꯂꯣꯏꯁꯪ ꯑꯃꯗꯤ MSF district ꯀꯃꯤꯇꯤꯁꯤꯡꯗꯒꯤ ꯑꯦꯄ꯭ꯂꯤꯀꯦꯁꯟ ꯐꯣꯔꯝꯁꯤꯡ ꯂꯥꯛꯂꯤꯕ ꯅꯕꯦꯝꯕꯔ 7ꯇꯒꯤ ꯐꯪꯒꯅꯤ꯫ ꯂꯣꯏꯅꯅ ꯃꯁꯤꯒꯤ ꯃꯇꯥꯡꯗ ꯑꯀꯨꯞꯄ ꯃꯔꯣꯜꯒꯤꯗꯃꯛꯇ ꯐꯣꯟ ꯅꯝꯕꯔ 9863151397ꯗꯒꯤ ꯈꯪꯕ ꯌꯥꯒꯅꯤ ꯍꯥꯏꯗꯨꯅꯁꯨ ꯄꯥꯎꯁꯤꯅ ꯐꯣꯡꯗꯣꯔꯛꯂꯤ꯫ ꯂꯣꯏꯁꯤꯜꯂꯛꯄ ꯑꯣꯏꯅ ꯄꯥꯟꯗꯝ ꯄꯥꯎꯆꯦꯗꯒꯤ ꯑꯇꯣꯞꯄ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯃꯅꯤꯄꯨꯔꯒꯤ ꯗꯤꯁꯇ꯭ꯔꯤꯛ ꯈꯔꯗ ꯃꯦꯗꯤꯀꯦꯜ ꯀꯣꯂꯦꯖ ꯂꯤꯡꯈꯠꯅꯕ ꯍꯣꯠꯅꯔꯤ, ꯆꯤꯐ ꯃꯤꯅꯤꯁꯇꯔ꯫ ꯏꯁꯥꯒꯤ ꯏꯃꯥꯂꯣꯜꯗ ꯗꯣꯛꯇꯔ ꯇꯝꯕ ꯌꯥꯔꯛꯀꯗꯧꯔꯦ꯫ FIRꯁꯨ ꯏꯃꯥꯂꯣꯜꯗ ꯏꯅꯕ ꯌꯨꯅꯤꯌꯟ ꯍꯣꯝ ꯃꯤꯅꯤꯁꯇꯔꯅ ꯈꯪꯍꯜꯂꯛꯂꯤ꯫ ꯕꯤꯔꯦꯟ꯫ ꯏꯝꯐꯥꯜ ꯏꯁꯀꯤ ꯃꯅꯨꯡ ꯆꯟꯅ ꯂꯩꯕ ꯈꯨꯔꯥꯏ ꯆꯉꯥꯡꯕꯝ ꯂꯩꯀꯥꯏꯗ ꯔꯥꯖ ꯃꯦꯗꯤꯁꯤꯇꯤ ꯃꯜꯇꯤ ꯁ꯭ꯄꯦꯁꯤꯌꯦꯂꯤꯇꯤ ꯍꯣꯁꯄꯤꯇꯥꯜ ꯑꯃ ꯁꯥꯅꯕ ꯉꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯎꯔꯦꯞ ꯌꯨꯝ ꯇꯝꯈ꯭ꯔꯦ꯫ ꯊꯧꯔꯝꯒ ꯃꯔꯤ ꯂꯩꯅꯅ ꯆꯤꯐ ꯃꯤꯅꯤꯁꯇꯔ ꯑꯦꯟ ꯕꯤꯔꯦꯟꯅ ꯍꯥꯏ, ꯍꯧꯖꯤꯛ ꯍꯧꯖꯤꯛꯃꯛ ꯆꯤꯅꯥꯗ ꯀꯣꯚꯤꯗ ꯂꯥꯏꯅꯥ ꯌꯥꯝ ꯀꯟꯅ ꯅꯥꯔꯤ꯫ ꯀꯣꯚꯤꯗꯀꯤ ꯃꯇꯝꯗ ꯌꯥꯝꯅ ꯋꯥꯅꯈꯤ꯫ ꯍꯥꯟꯅ ꯀꯔꯤꯁꯨ ꯂꯩꯔꯝꯗꯕꯗ ꯁꯥꯊꯤꯅ ꯋꯥꯅ ꯍꯣꯠꯅꯈꯤ꯫ ꯑꯗꯨꯕꯨ ꯍꯧꯖꯤꯛꯇꯤ ꯃꯥꯏꯀꯩ ꯈꯨꯗꯤꯡꯃꯛꯀꯤ ꯃꯇꯦꯡꯗꯒꯤ ꯂꯝꯗꯝꯁꯤꯗ ꯀꯣꯚꯤꯗ ꯂꯩꯇ꯭ꯔꯦ꯫ ꯀꯣꯚꯤꯗꯀꯤ ꯃꯇꯝꯗ ꯑꯩꯈꯣꯏ ꯃꯁꯦꯜ ꯄꯨꯟꯁꯤꯟꯅꯕꯒꯨꯝ ꯑꯃꯠꯇ ꯑꯣꯏꯅ ꯎꯈꯤ꯫ ꯑꯗꯨꯕꯨ ꯀꯣꯚꯤꯗ ꯂꯣꯏꯔꯕ ꯃꯇꯝꯁꯤꯗ ꯑꯃꯨꯛ ꯅꯧꯅ ꯍꯥꯟꯅꯒꯤ ꯏꯁꯥ ꯈꯛꯇꯒꯤ ꯈꯟꯕꯒꯤ ꯍꯩꯅꯕꯤ ꯁꯣꯁꯥꯏꯇꯤ ꯑꯁꯤꯗ ꯑꯗꯨꯃꯛ ꯂꯩꯔꯤ꯫ ꯃꯤꯑꯣꯏꯕꯅ ꯃꯁꯥ ꯃꯎ ꯐꯕ ꯍꯥꯏꯕꯁꯤ ꯌꯥꯝꯅ ꯃꯔꯨ ꯑꯣꯏ꯫ ꯃꯔꯝ ꯑꯁꯤꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯁꯥꯒꯤ ꯂꯣꯜꯗ ꯗꯣꯛꯇꯔ ꯇꯝꯅꯕ ꯍꯣꯠꯅꯔꯛꯂꯤ꯫ ꯃꯁꯤꯅ ꯗꯣꯛꯇꯔ ꯇꯝꯕꯗ ꯃꯄꯨꯡ ꯐꯥꯅ ꯑꯃꯗꯤ ꯃꯃꯨꯠ ꯇꯥꯅ ꯈꯪꯍꯟꯕ ꯉꯝꯂꯒꯅꯤ꯫ ꯊꯧꯔꯥꯡ ꯑꯁꯤꯒꯤ ꯃꯈꯥꯗ ꯆꯍꯤꯁꯤꯗꯒꯤ ꯍꯤꯟꯗꯤꯗ ꯗꯣꯛꯇꯔ ꯇꯝꯕ ꯍꯧꯅꯕ ꯁꯦꯝ ꯁꯥꯈ꯭ꯔꯕꯅꯤ꯫ ꯍꯧꯖꯤꯛꯇꯤ ꯃꯁꯥ ꯃꯁꯥꯒꯤ ꯃꯃꯥ ꯂꯣꯜꯗ ꯗꯣꯛꯇꯔ ꯇꯝꯕ ꯌꯥꯔꯛꯀꯗꯧꯔꯤ꯫ ꯃꯁꯤꯗ ꯅꯠꯇꯅ FIRꯁꯨ ꯏꯁꯥꯒꯤ ꯂꯣꯜꯗ ꯏꯅꯕ ꯌꯨꯅꯤꯌꯟ ꯍꯣꯝ ꯃꯤꯅꯤꯁꯇꯔꯒꯤ ꯑꯀꯟꯕ ꯄꯥꯎꯇꯥꯛ ꯂꯩꯈ꯭ꯔꯦ ꯍꯥꯏꯈꯤꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯃꯔꯣꯝꯗꯅ, ST DCMꯅ ꯃꯤꯅꯤꯁꯇꯔ ꯒꯣꯕꯤꯟꯗꯥꯁ ꯑꯃꯗꯤ MLA ꯖꯣꯏꯀꯤꯁꯟꯒꯤꯗ ꯊꯣꯝꯖꯤꯟꯗꯨꯅ ꯃꯦꯃꯣꯔꯦꯟꯗꯝ ꯄꯤꯁꯤꯟꯈ꯭ꯔꯦ꯫ ꯃꯤꯇꯩ ꯃꯩꯇꯩꯕꯨ ꯁꯦꯗꯨꯜ ꯇ꯭ꯔꯥꯏꯕꯁ ꯂꯤꯁ꯭ꯠ ꯌꯥꯎꯍꯟꯕ ꯍꯥꯏꯕꯁꯤ ꯑꯩꯈꯣꯏ ꯈꯨꯗꯤꯡꯃꯛꯀꯤ ꯍꯛꯅꯤ꯫ ꯃꯁꯤꯗ ꯇꯤꯌꯔꯗ ꯑꯀꯥꯏꯕ ꯂꯩꯔꯣꯏ, ꯒꯣꯕꯤꯟꯗꯥꯁ꯫ ꯑꯃꯔꯣꯝꯗꯅ, ꯃꯅꯤꯄꯨꯔꯒꯤ ꯌꯨꯝꯊꯣꯡ ꯈꯨꯗꯤꯡ ꯆꯪꯗꯨꯅ ꯗꯤꯃꯥꯟ ꯑꯁꯤ ꯄꯥꯝꯃꯤ ꯅꯠꯇ꯭ꯔꯒꯅ ꯄꯥꯝꯗꯦ ꯍꯥꯏꯕꯗꯨ ꯈꯪꯗꯣꯛꯅꯕ ꯀꯦꯝꯄꯦꯟ ꯆꯠꯊꯕ ꯃꯊꯧ ꯇꯥꯔꯦ, ꯖꯣꯏꯀꯤꯁꯟ꯫ ꯃꯅꯤꯄꯨꯔ ꯁꯔꯀꯥꯔꯅ ꯑꯊꯨꯕꯗ ꯌꯦꯜꯍꯧꯃꯤ ꯃꯤꯇꯩ ꯃꯩꯇꯩꯕꯨ ST list ꯆꯜꯍꯟꯅꯅꯕ ꯔꯤꯀꯃꯦꯟꯗꯦꯁꯟ ꯊꯥꯕꯤꯌꯨ ꯍꯥꯏꯕ ꯗꯥꯕꯤꯗ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔ, STDCMꯅ ꯉꯁꯤ ꯃꯤꯅꯤꯁꯇꯔ ꯒꯣꯕꯤꯟꯗꯥꯁ ꯀꯣꯟꯊꯧꯖꯝ ꯑꯃꯗꯤ MLA Khumukcham ꯖꯣꯏꯀꯤꯁꯟꯒꯤ ꯌꯨꯝꯗ ꯊꯣꯝꯖꯤꯟꯈ꯭ꯔꯦ ꯑꯃꯗꯤ ꯃꯦꯃꯣꯔꯦꯟꯗꯝꯁꯨ ꯄꯤꯁꯤꯟꯈ꯭ꯔꯦ꯫ ꯍꯤꯔꯝ ꯑꯁꯤꯒ ꯃꯔꯤ ꯂꯩꯅꯅ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝꯅ ꯍꯥꯏ, ꯃꯤꯇꯩ ꯃꯩꯇꯩꯕꯨ ꯁꯦꯗꯨꯜ ꯇ꯭ꯔꯥꯏꯕ ꯂꯤꯁꯇ ꯌꯥꯎꯍꯟꯕ ꯍꯥꯏꯕꯁꯤ ꯑꯩꯈꯣꯏ ꯈꯨꯗꯤꯡꯃꯛꯀꯤ ꯍꯛꯅꯤ꯫ ꯃꯤꯇꯩ ꯃꯩꯇꯩꯕꯨ ꯁꯦꯗꯨꯜ ꯇ꯭ꯔꯥꯏꯕ ꯂꯤꯁꯇ ꯌꯥꯎꯕ ꯃꯇꯝꯗ ꯀꯅꯥꯒꯤꯁꯨ ꯃꯔꯨ ꯑꯣꯏꯅ ꯆꯤꯡꯒꯤ ꯁꯤꯌꯔꯗ ꯑꯀꯥꯏꯕ ꯂꯩꯔꯣꯏ꯫ ꯃꯌꯥꯝ ꯄꯨꯟꯅ ꯈꯨꯠꯁꯝꯅꯗꯨꯅ ꯑꯩꯈꯣꯏꯒꯤ ꯍꯛ ꯑꯁꯤ ꯇꯥꯟꯁꯤ꯫ STDCMꯅ ꯇꯥꯜꯂꯤꯕ ꯗꯥꯕꯤ ꯑꯁꯤ ꯃꯇꯤꯛ ꯆꯥꯏ꯫ ꯃꯁꯤꯡ ꯌꯥꯝꯖꯗꯕ ꯑꯩꯈꯣꯏꯒꯤ ꯐꯨꯔꯨꯞ ꯑꯁꯤꯕꯨ ꯀꯜꯍꯧꯅꯕꯒꯤ ꯏꯍꯧꯅꯤ꯫ ꯃꯔꯝ ꯑꯗꯨꯅ ꯑꯩꯈꯣꯏ ꯈꯨꯗꯤꯡꯃꯛꯅ ꯁꯧꯒꯠꯐꯝ ꯊꯣꯛꯏ꯫ ꯃꯌꯥꯝ ꯄꯨꯟꯅ ꯑꯃꯠꯇ ꯑꯣꯏꯅ ꯄꯨꯟꯗꯨꯅ ꯑꯩꯈꯣꯏꯒꯤ ꯐꯨꯔꯨꯞ ꯀꯟꯕ, ꯄꯨꯟꯅ ꯆꯥꯎꯈꯠꯃꯤꯟꯅꯕ ꯍꯥꯏꯕꯁꯤ ꯆꯤꯐ ꯃꯤꯅꯤꯁꯇꯔꯒꯤꯁꯨ ꯐꯤꯔꯦꯞꯅꯤ꯫ ꯆꯤꯐ ꯃꯤꯅꯤꯁꯇꯔꯅ ꯐꯨꯔꯨꯞ ꯑꯃꯒ ꯑꯃꯒ ꯌꯥꯅꯔꯣꯏꯗꯕ ꯊꯕꯛ ꯇꯧꯔꯛꯂꯣꯏ ꯍꯥꯏꯕꯒꯤ ꯆꯞ ꯆꯥꯕ ꯊꯥꯖꯕ ꯂꯩ꯫ ꯆꯤꯐ ꯃꯤꯅꯤꯁꯇꯔꯅ ꯍꯦꯟꯅ ꯊꯋꯥꯏ ꯌꯥꯎꯅ ꯈꯜꯂꯤ ꯍꯥꯏꯅꯁꯨ ꯒꯣꯕꯤꯟꯗꯥꯁ ꯀꯣꯟꯊꯧꯖꯝꯅ ꯐꯣꯡꯗꯣꯛꯈꯤ꯫ ꯊꯥꯡꯃꯩꯕꯟ ꯀꯦꯟꯗ꯭ꯔꯒꯤ MLA Khumukcham ꯖꯣꯏꯀꯤꯁꯟꯅ ꯐꯣꯡꯗꯣꯛꯈꯤꯕꯗ, STDCMꯅ ꯇꯥꯜꯂꯤꯕ ꯗꯥꯕꯤ ꯑꯁꯤ ꯃꯇꯝ ꯀꯨꯏꯔꯦ꯫ ꯃꯔꯝ ꯆꯥꯕ ꯄꯤꯕ ꯌꯥꯕ ꯗꯤꯃꯥꯟꯁꯤꯡꯒꯤ ꯃꯅꯨꯡꯗ ꯃꯇꯝ ꯆꯪꯕ ꯇꯥꯕꯁꯤꯡꯒꯤ ꯃꯅꯨꯡꯗ ꯃꯁꯤꯁꯨ ꯑꯃꯅꯤ꯫ ꯑꯦꯁꯦꯝꯕ꯭ꯂꯤ ꯍꯥꯎꯁꯇ ꯄꯨꯊꯣꯛꯇꯨꯅ ꯃꯤꯇꯩ ꯃꯩꯇꯩꯕꯨ ST list ꯆꯜꯍꯟꯕ ꯍꯥꯏꯕꯁꯤ ꯃꯔꯝ ꯆꯥꯏ, ꯆꯜꯍꯟꯒꯗꯕꯅꯤ ꯍꯥꯏꯅ ꯐꯣꯡꯗꯣꯛꯈ꯭ꯔꯦ꯫ ꯃꯅꯤꯄꯨꯔꯒꯤ ꯌꯨꯝꯊꯣꯡ ꯈꯨꯗꯤꯡꯗ ꯆꯪꯗꯨꯅ ꯗꯥꯕꯤ ꯑꯁꯤ ꯄꯥꯝꯃꯤ ꯅꯠꯇ꯭ꯔꯒꯅ ꯄꯥꯝꯗꯦ ꯍꯥꯏꯕꯗꯨ ꯈꯪꯗꯣꯛꯄꯗ ꯑꯗꯨꯃꯛ ꯂꯣꯏꯔꯕ ꯋꯥꯐꯝꯅꯤ꯫ ꯀꯅꯥꯒꯨꯝꯕ ꯈꯔꯅ ꯃꯇꯤꯛ ꯆꯥꯏ ꯆꯥꯗꯦ ꯍꯥꯏꯗꯨꯅ ꯃꯣꯠ ꯐꯣꯡꯗꯣꯛꯅꯕ ꯌꯥꯎꯔꯤ꯫ ꯑꯗꯨꯕꯨ ꯃꯌꯥꯝꯅ ꯄꯥꯝꯕ ꯍꯥꯏꯕꯁꯤꯗꯤ ꯁ꯭ꯇꯦꯠ ꯁꯔꯀꯥꯔꯅ ꯅꯠꯇ꯭ꯔꯒꯅ ꯁꯦꯟꯇꯔꯅ ꯑꯗꯨꯃꯛ ꯂꯧꯈꯠꯂꯛꯀꯅꯤ꯫ ꯃꯔꯝ ꯑꯗꯨꯅ ꯆꯪꯁꯤꯜꯂꯤꯕ ꯏꯍꯧ ꯑꯁꯤ ꯀꯃꯤꯇꯤꯒꯤ ꯅꯠꯇꯕ ꯃꯅꯤꯄꯨꯔ ꯄ꯭ꯔꯖꯥ ꯄꯨꯝꯕꯒꯤ ꯑꯣꯏꯍꯜꯂꯕꯗꯤ ꯑꯣꯏꯊꯣꯛꯀꯅꯤ꯫ ꯃꯔꯝ ꯑꯗꯨꯅ ꯌꯨꯝꯊꯣꯡ ꯈꯨꯗꯤꯡ ꯆꯪꯗꯨꯅ ꯀꯦꯝꯄꯦꯟ ꯇꯧꯕꯒꯤ ꯗꯔꯀꯥꯔ ꯑꯣꯏꯔꯦ ꯍꯥꯏꯅꯁꯨ ꯈꯨꯃꯥꯛꯆꯝ ꯖꯣꯏꯀꯤꯁꯟꯅꯁꯨ ꯐꯣꯡꯗꯣꯛꯈꯤ ꯍꯥꯏꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯂꯤꯁꯤꯄ꯭ꯔꯤꯌꯥ ꯀꯪꯒꯨꯖꯝ United Nations COP27 Climate Committee ꯃꯤꯐꯝ ꯌꯥꯎꯅꯕ ꯏꯖꯤꯞꯇ ꯊꯨꯡꯈ꯭ꯔꯦ꯫ ꯃꯥꯂꯦꯝꯒꯤ ꯂꯨꯆꯤꯡꯕ 200ꯔꯣꯝꯅ ꯁꯔꯨꯛ ꯌꯥꯗꯨꯅ ꯄꯥꯡꯊꯣꯛꯀꯗꯧꯔꯤꯕ ꯃꯥꯂꯦꯝꯒꯤ ꯈ꯭ꯋꯥꯏꯗꯒꯤ ꯃꯔꯨꯑꯣꯏꯕ ꯃꯤꯐꯝ ꯑꯃꯅꯤ ꯍꯥꯏꯅ ꯂꯧꯅꯔꯤꯕ United Nation Climate Summit COP27 ꯍꯥꯏꯔꯒꯁꯨ ꯈꯪꯅꯕ ꯃꯤꯐꯝ ꯑꯁꯤꯗ ꯁꯔꯨꯛ ꯌꯥꯅꯕ ꯃꯅꯤꯄꯨꯔꯗꯒꯤ ꯍꯧꯈꯤꯕ ꯀ꯭ꯂꯥꯏꯃꯦꯠ ꯑꯦꯟ ꯏꯟꯚꯥꯏꯔꯣꯟꯃꯦꯟꯇꯦꯜ ꯑꯦꯛꯇꯤꯚꯤꯁ ꯂꯤꯁꯤꯄ꯭ꯔꯤꯌꯥ ꯀꯪꯒꯨꯖꯝ, ꯆꯍꯤ 11, ꯉꯁꯤ ꯏꯖꯤꯞꯀꯤ ꯀꯣꯅꯨꯡ ꯀꯥꯏꯔꯣꯗ ꯊꯨꯡꯈ꯭ꯔꯦ꯫ ꯃꯍꯥꯛꯅ ꯃꯥꯂꯦꯝꯒꯤ ꯂꯨꯆꯤꯡꯕ ꯀꯌꯥꯗ ꯀ꯭ꯂꯥꯏꯃꯦꯠ ꯆꯦꯟꯖꯅ ꯊꯣꯛꯍꯜꯂꯛꯂꯤꯕ ꯑꯃꯥꯡ ꯑꯇꯥ ꯀꯌꯥꯗꯒꯤ ꯀꯟꯅꯅꯕ ꯑꯀꯟꯕ ꯃꯑꯣꯡꯗ ꯇꯛꯅꯒꯗꯧꯔꯤ꯫ ꯍꯟꯗꯛ ꯆꯍꯤꯒꯤ ꯑꯣꯏꯅ ꯏꯖꯤꯞ ꯂꯩꯉꯥꯛꯅ ꯌꯨꯝꯕꯨ ꯑꯣꯏꯗꯨꯅ United Nations Climate Summit COP27 November 6ꯇꯒꯤ 18 ꯐꯥꯎꯕ ꯁꯔꯃ ꯑꯦꯜ ꯁꯦꯈ ꯁꯤꯇꯤꯗ ꯄꯥꯡꯊꯣꯛꯂꯒꯅꯤ꯫ COP27 ꯃꯔꯨ ꯑꯣꯏꯅ ꯈꯟꯅꯒꯗꯕ ꯋꯥꯐꯝꯁꯤꯡꯗ loss and damage, climate finance, mitigations and adaptationꯅꯤ꯫ ꯃꯍꯥꯛꯅ ꯃꯤꯐꯝ ꯑꯁꯤꯗ ꯑꯣꯕꯖꯥꯔꯚꯔ ꯑꯃꯗꯤ ꯁ꯭ꯄꯤꯀꯔ ꯑꯣꯏꯅ ꯁꯔꯨꯛ ꯌꯥꯔꯤ ꯑꯃꯗꯤ ꯇꯣꯉꯥꯟ ꯇꯣꯉꯥꯟꯕ ꯁꯦꯁꯟ ꯑꯍꯨꯝꯂꯛꯇ ꯋꯥ ꯉꯥꯡꯕꯒꯤ ꯇꯥꯟꯖꯥ ꯄꯤꯔꯛꯂꯤ꯫ ꯍꯟꯗꯛ ꯆꯍꯤꯒꯤ COP27 climate submit ꯑꯁꯤ ꯌꯥꯝꯅ ꯃꯔꯨꯑꯣꯏꯕ ꯃꯤꯐꯝ ꯑꯃꯅꯤ ꯍꯥꯏꯅ ꯂꯧꯅꯩ꯫ ꯃꯔꯝꯗꯤ ꯃꯁꯤꯒꯤ ꯃꯤꯐꯝ ꯑꯁꯤꯗ ꯂꯧꯔꯛꯄ ꯋꯥꯔꯦꯞꯅ ꯀ꯭ꯂꯥꯏꯃꯦꯠ ꯆꯦꯟꯖꯅ ꯃꯔꯝ ꯑꯣꯏꯗꯨꯅ ꯑꯋꯥꯕ ꯇꯥꯍꯜꯂꯕ ꯃꯥꯂꯦꯝꯒꯤ ꯆꯥꯎꯈꯠꯂꯛꯂꯤꯕ ꯑꯃꯗꯤ ꯂꯥꯏꯔꯕ ꯂꯩꯕꯥꯛ ꯀꯌꯥꯒꯤ ꯃꯤꯑꯣꯏ ꯃꯤꯂꯤꯌꯟ ꯀꯌꯥꯒꯤ ꯇꯨꯡꯒꯤ ꯂꯩꯕꯛ ꯂꯦꯞꯀꯗꯧꯔꯤꯕꯅꯤ ꯑꯃꯗꯤ ꯃꯈꯣꯏꯒꯤ ꯀ꯭ꯂꯥꯏꯃꯦꯠ ꯖꯁꯇꯤꯁ ꯄꯤꯒꯗꯧꯔꯤꯕꯅꯤ꯫ ꯂꯤꯁꯤꯄ꯭ꯔꯤꯌꯥꯅ ꯃꯤꯐꯝ ꯑꯁꯤ ꯌꯥꯎꯕ ꯍꯟꯗꯛꯀꯤ ꯑꯁꯤꯒꯤꯅ ꯄꯨꯟꯅ ꯑꯅꯤꯁꯨꯔꯦ꯫ ꯃꯍꯥꯛꯄꯨ ꯃꯥꯂꯦꯝꯒꯤ ꯃꯤꯌꯥꯝꯅ ꯈꯪꯅꯕ ꯍꯧꯔꯛꯂꯤꯕ ꯑꯁꯤ ꯏꯪ 2019 ꯁ꯭ꯄꯦꯟꯒꯤ ꯀꯣꯅꯨꯡ ꯃꯦꯗ꯭ꯔꯤꯗꯇ ꯄꯥꯡꯊꯣꯛꯈꯤꯕ COP25ꯇ ꯃꯥꯂꯦꯝꯒꯤ ꯂꯨꯆꯤꯡꯕꯁꯤꯡꯗ ꯋꯥ ꯉꯥꯡꯂꯨꯕ ꯃꯇꯨꯡꯗꯒꯤꯅꯤ꯫ ꯑꯁꯤꯒꯨꯝꯕ ꯃꯥꯂꯦꯝꯒꯤ ꯃꯔꯨꯑꯣꯏꯕ ꯑꯃꯗꯤ ꯑꯆꯧꯕ ꯃꯤꯐꯝ ꯑꯃ ꯌꯥꯎꯕ ꯐꯪꯕ ꯍꯥꯏꯕꯁꯤ ꯇꯔꯥꯏ ꯇꯔꯥꯏꯕ ꯅꯠꯇꯦ꯫ ꯂꯤꯁꯤꯄ꯭ꯔꯤꯌꯥꯅ ꯃꯤꯗꯤꯌꯥꯁꯤꯡꯗ ꯐꯣꯡꯗꯣꯛꯈꯤꯕꯗ ꯃꯔꯥꯜ ꯂꯩꯖꯗ꯭ꯔꯕ ꯑꯉꯥꯡ ꯃꯤꯂꯤꯌꯟ ꯀꯌꯥ ꯌꯨꯀ꯭ꯔꯦꯟꯒꯤ ꯂꯥꯟꯅ, ꯏꯟꯗꯤꯌꯥꯗ ꯑꯦꯌꯔ ꯄꯣꯂꯨꯁꯟ ꯑꯃꯗꯤ ꯍꯤꯠ ꯋꯦꯚ ꯀ꯭ꯔꯥꯏꯁꯤꯁꯅ, ꯄꯥꯀꯤꯁꯇꯥꯟꯗ ꯏꯁꯤꯡ ꯏꯆꯥꯎꯅ ꯑꯃꯗꯤ ꯏꯊꯣꯄꯤꯌꯥꯗ ꯆꯥꯅꯤꯡꯉꯥꯏ ꯂꯩꯇꯕꯅ ꯑꯁꯤꯕꯒꯤ ꯀꯌꯥꯠꯇ ꯇꯥꯔꯤ꯫ ꯑꯐ꯭ꯔꯤꯀꯥꯗ ꯊꯛꯅꯕ ꯏꯁꯤꯡ ꯈꯨꯖꯣꯛ ꯑꯃ ꯁꯣꯛꯄ ꯆꯠꯂꯤꯉꯩ ꯑꯉꯥꯡꯁꯤꯡ ꯁ꯭ꯀꯨꯜ ꯆꯠꯄ ꯐꯪꯗ꯭ꯔꯤ꯫ ꯂꯨꯆꯤꯡꯕꯁꯤꯡꯅ ꯁꯣꯏꯔꯒ ꯃꯔꯥꯜ ꯂꯩꯖꯗ꯭ꯔꯕ ꯑꯉꯥꯡ ꯀꯌꯥꯒꯤ ꯄꯨꯟꯁꯤ ꯀꯠꯊꯣꯛꯍꯟꯕ ꯍꯥꯏꯕꯁꯤ ꯑꯩꯈꯣꯏꯅ ꯌꯥꯐꯝ ꯊꯣꯛꯇꯦ꯫ ꯃꯤꯑꯣꯏꯕꯅ ꯂꯥꯟ ꯇꯧꯗꯨꯅ ꯗꯣꯂꯔ ꯕꯤꯂꯤꯌꯟ ꯀꯌꯥ ꯑꯔꯦꯝꯕꯗ ꯃꯥꯡꯍꯟꯕꯒꯤ ꯃꯍꯨꯠꯇ ꯑꯩꯈꯣꯏꯅ ꯑꯉꯥꯡꯁꯤꯡꯒꯤ ꯑꯐꯕ ꯃꯍꯩ ꯃꯁꯤꯡ, ꯂꯥꯏꯔꯕ ꯀꯣꯛꯍꯟꯕꯗ ꯑꯃꯗꯤ ꯀ꯭ꯂꯥꯏꯃꯦꯠ ꯆꯦꯟꯖ ꯊꯦꯡꯅꯕꯗ ꯁꯤꯖꯤꯟꯅꯔꯕꯗꯤ ꯑꯩꯈꯣꯏꯒꯤ ꯃꯥꯂꯦꯝ ꯑꯁꯤ ꯀꯌꯥꯗ ꯅꯤꯡꯊꯤꯖꯕ ꯃꯥꯂꯦꯝ ꯑꯃ ꯑꯣꯏꯒꯅꯤ꯫ ꯍꯟꯗꯛ ꯐꯣꯡꯈꯤꯕ ꯔꯤꯄꯣꯔꯠꯁꯤꯡꯗ ꯃꯥꯂꯦꯝꯒꯤ ꯑꯣꯏꯅ ꯏꯟꯁꯦꯛꯀꯤ ꯃꯁꯤꯡ ꯆꯥꯗ 40 ꯃꯥꯡꯈ꯭ꯔꯦ꯫ ꯂꯝꯂꯛꯀꯤ ꯁꯥ ꯎꯆꯦꯛ ꯆꯥꯗ 70 ꯃꯥꯡꯈ꯭ꯔꯦ꯫ ꯎꯃꯪ ꯋꯥꯃꯪꯒꯤ ꯁꯔꯨꯛ ꯆꯥꯗ 89 ꯃꯥꯡꯈ꯭ꯔꯦ ꯑꯃꯗꯤ ꯍꯤꯃꯥꯂꯌꯥꯟꯗ ꯂꯩꯔꯝꯕ ꯒ꯭ꯂꯦꯁꯤꯌꯔꯗꯨ ꯆꯥꯗ 40 ꯃꯥꯡꯈ꯭ꯔꯦ꯫ ꯑꯩꯈꯣꯏꯅ ꯀꯔꯝꯅ ꯃꯥꯂꯦꯝ ꯑꯁꯤꯕꯨ ꯀꯟꯒꯗꯒꯦ ꯍꯥꯏꯕꯁꯤ ꯈꯪꯗ꯭ꯔꯕꯗꯤ ꯃꯥꯂꯦꯝ ꯑꯁꯤꯕꯨ ꯊꯨꯒꯥꯏꯕ ꯈꯨꯗꯛꯇ ꯂꯦꯞꯀꯗꯕꯅꯤ ꯍꯥꯏꯅ ꯃꯍꯥꯛꯅ ꯅꯨꯡꯉꯥꯏꯇꯕ ꯇꯝꯈꯤ꯫ ꯑꯩꯈꯣꯏꯒꯤ ꯂꯨꯆꯤꯡꯕꯁꯤꯡꯅ ꯑꯩꯈꯣꯏꯗ ꯁꯣꯔ ꯍꯣꯟꯅꯕ ꯑꯐꯕ ꯅꯨꯡꯁꯤꯠ ꯄꯤꯒꯗꯕꯅꯤ, ꯊꯛꯅꯕ ꯑꯔꯨꯕ ꯏꯁꯤꯡ ꯄꯤꯒꯗꯕꯅꯤ ꯑꯃꯗꯤ ꯂꯩꯅꯕ ꯇꯔꯨ ꯇꯅꯥꯟꯕ ꯃꯥꯂꯦꯝ ꯑꯃ ꯄꯤꯒꯗꯕꯅꯤ꯫ ꯃꯁꯤ ꯑꯩꯈꯣꯏꯒꯤ ꯕꯦꯁꯤꯛ ꯔꯥꯏꯠꯅꯤ꯫ COP27 ꯑꯁꯤ ꯑꯩꯈꯣꯏꯒꯤ ꯑꯔꯣꯏꯕ ꯑꯁꯥꯅꯤ꯫ ꯃꯁꯤꯅ ꯑꯩꯈꯣꯏꯒꯤ ꯁꯤꯕ ꯑꯃꯗꯤ ꯍꯤꯡꯕ ꯂꯦꯞꯀꯗꯧꯔꯤꯕꯅꯤ꯫ ꯑꯩꯍꯥꯛꯅꯁꯨ ꯁ꯭ꯀꯨꯜꯁꯤꯡꯗ ꯀ꯭ꯂꯥꯏꯃꯦꯠ ꯏꯗꯨꯀꯦꯁꯟ ꯁꯨꯡꯁꯣꯏ ꯁꯣꯏꯗꯅ ꯁꯦꯂꯦꯕꯁꯇ ꯌꯧꯍꯟꯅꯅꯕ ꯃꯥꯂꯦꯝꯒꯤ ꯂꯨꯆꯤꯡꯕꯁꯤꯡꯗ ꯇꯛꯅꯒꯅꯤ꯫ ꯃꯔꯝꯗꯤ ꯀ꯭ꯂꯥꯏꯃꯦꯠ ꯏꯗꯨꯀꯦꯁꯟ ꯌꯥꯎꯗ꯭ꯔꯕꯗꯤ ꯀ꯭ꯂꯥꯏꯃꯦꯠ ꯁꯣꯂꯨꯁꯟ ꯂꯩꯔꯣꯏ꯫ ꯃꯤꯗꯤꯌꯥꯁꯤꯡꯅ ꯐꯣꯁꯤꯜ ꯐ꯭ꯌꯨꯑꯦꯜꯒꯤ ꯃꯇꯥꯡꯗ ꯍꯪꯂꯛꯄ ꯋꯥꯍꯪ ꯑꯃꯗꯤ ꯃꯍꯥꯛꯅ ꯍꯥꯏꯈꯤꯕꯗ, ꯃꯥꯂꯦꯝꯒꯤ ꯂꯩꯕꯥꯛꯁꯤꯡꯅ ꯀ꯭ꯂꯥꯏꯃꯦꯠ ꯀ꯭ꯔꯥꯏꯁꯤꯁ ꯃꯄꯨꯡ ꯐꯥꯅ ꯊꯣꯛꯍꯜꯂꯤꯕ ꯀꯣꯜ, ꯑꯣꯏꯜ ꯑꯃꯗꯤ ꯒ꯭ꯌꯥꯁ ꯑꯁꯤꯗꯒꯤ ꯑꯩꯈꯣꯏ ꯁꯤꯖꯤꯟꯅꯕ ꯂꯥꯞꯊꯣꯛꯅꯕ ꯄꯨꯟꯅ ꯊꯕꯛ ꯇꯧꯃꯤꯟꯅꯒꯗꯕꯅꯤ꯫ Fossil Fuel Non-Proliferation Treaty ꯑꯃ ꯁꯨꯡꯁꯣꯏ ꯁꯣꯏꯗꯅ ꯁꯥꯏꯟ ꯇꯧꯅꯒꯗꯕꯅꯤ꯫ ꯃꯁꯤꯅ ꯊꯣꯡ ꯃꯥꯟꯅꯕ ꯑꯩꯈꯣꯏꯒꯤ ꯇꯨꯡꯒꯤ ꯄꯨꯟꯁꯤ ꯑꯃꯗꯤ ꯃꯥꯟꯅꯕ ꯃꯥꯂꯦꯝ ꯑꯃ ꯁꯦꯝꯕ ꯉꯝꯒꯅꯤ꯫ ꯏꯅꯥꯛ ꯈꯨꯟꯕ ꯂꯩꯕꯥꯛꯁꯤꯡꯅꯁꯨ COP27ꯗ ꯆꯞ ꯆꯥꯕ ꯐꯤꯔꯦꯞ ꯑꯃ ꯂꯧꯗꯨꯅ ꯃꯈꯣꯏꯅ ꯃꯔꯝ ꯑꯣꯏꯗꯨꯅ ꯑꯏꯪ ꯑꯁꯥ ꯈꯜ ꯀꯥꯏꯔꯛꯄꯗꯒꯤ ꯊꯣꯛꯂꯛꯄ ꯑꯃꯥꯡ ꯑꯇꯥ ꯀꯌꯥꯒꯤ ꯀꯝꯄꯦꯟꯁꯦꯁꯟ ꯁꯦꯜ ꯑꯣꯏꯅ ꯑꯊꯨꯕ ꯃꯇꯝꯗ ꯂꯥꯏꯔꯕ ꯂꯩꯕꯥꯛꯁꯤꯡꯗ ꯄꯤꯒꯗꯕꯅꯤ꯫ ꯀ꯭ꯂꯥꯏꯃꯦꯠ ꯐꯥꯏꯅꯥꯟꯁ ꯌꯥꯎꯗꯅ ꯀ꯭ꯂꯥꯏꯃꯦꯠ ꯖꯁꯇꯤꯁ ꯄꯨꯔꯛꯄ ꯌꯥꯔꯣꯏ ꯍꯥꯏꯅ ꯃꯍꯥꯛꯅ ꯃꯈꯥ ꯇꯥꯅ ꯍꯥꯏꯈꯤ꯫ ꯍꯥꯏꯔꯤꯕ ꯌꯨꯅꯥꯏꯇꯦꯗ ꯀ꯭ꯂꯥꯏꯃꯦꯠ ꯁꯃꯤꯠ ꯑꯁꯤꯗ ꯃꯥꯂꯦꯝꯒꯤ ꯂꯨꯆꯤꯡꯕ 120 ꯍꯦꯟꯕꯅ ꯑꯃꯗꯤ ꯃꯥꯂꯦꯝꯒꯤ ꯂꯩꯕꯥꯛ 200ꯗꯒꯤ ꯂꯥꯛꯄ ꯃꯤꯑꯣꯏ 45,000 ꯔꯣꯝꯅ ꯃꯤꯐꯝ ꯑꯁꯤꯗ ꯁꯔꯨꯛ ꯌꯥꯔꯤ꯫ ꯃꯔꯨꯑꯣꯏꯕ ꯂꯨꯆꯤꯡꯕꯁꯤꯡꯒꯤ ꯃꯅꯨꯡꯗ US president ꯖꯣ ꯕꯥꯏꯗꯦꯟ, UKꯒꯤ ꯄ꯭ꯔꯥꯏꯝ ꯃꯤꯅꯤꯁꯇꯔ ꯔꯤꯁꯤ ꯁꯨꯅꯛ, ꯐ꯭ꯔꯦꯟꯁꯀꯤ ꯄ꯭ꯔꯁꯤꯗꯦꯟꯠ ꯏꯃꯥꯅꯨꯑꯦꯜ, ꯖꯔꯃꯟꯒꯤ ꯆꯥꯟꯁꯦꯂꯔ ꯑꯣꯂꯥꯐ ꯁ꯭ꯀꯣꯜ, Italian prime minister ꯖꯤꯑꯣꯔꯖꯤꯌꯥ Meloni, Brazilian president Lula ꯗ ꯁꯤꯜꯚꯥꯅꯆꯤꯡꯕꯁꯤꯡꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯟꯗꯛꯀꯤ ꯃꯤꯐꯝ ꯑꯁꯤꯗ ꯒꯨꯖꯔꯥꯠ ꯑꯃꯗꯤ ꯍꯤꯃꯥꯆꯜ ꯄ꯭ꯔꯗꯦꯁꯇ ꯏꯂꯦꯛꯁꯟ ꯂꯩꯕꯅ ꯁꯔꯨꯛ ꯌꯥꯔꯔꯣꯏ꯫ ꯃꯍꯥꯛꯀꯤ ꯃꯍꯨꯠꯇ ꯌꯨꯅꯤꯌꯟ ꯏꯟꯚꯥꯏꯔꯟꯃꯦꯟꯠ ꯃꯤꯅꯤꯁꯇꯔ ꯚꯨꯄꯦꯟꯗ꯭ꯔ ꯌꯥꯗꯕ ꯁꯔꯨꯛ ꯌꯥꯒꯅꯤ꯫ ꯏꯟꯗꯤꯌꯥꯒꯤ ꯒꯣꯚꯔꯟꯃꯦꯟꯠꯀꯤ ꯃꯥꯏꯀꯩꯗꯒꯤꯁꯨ ꯀ꯭ꯂꯥꯏꯃꯦꯠ ꯐꯥꯏꯅꯥꯟꯁꯀꯤ ꯍꯤꯔꯝꯗ ꯏꯅꯥꯛ ꯈꯨꯟꯕ ꯂꯩꯕꯥꯛ ꯀꯌꯥꯒ ꯂꯩꯈꯥꯏ ꯑꯃ ꯇꯥꯅꯅꯕ ꯋꯥꯐꯝ ꯄꯨꯈꯠꯀꯅꯤ꯫ ꯅꯤꯡꯁꯤꯡꯕ ꯌꯥꯏ, ꯂꯤꯁꯤꯄ꯭ꯔꯤꯌꯥ ꯑꯁꯤ ꯑꯉꯥꯡ ꯑꯣꯏꯖꯔꯕꯁꯨ ꯃꯥꯂꯦꯝꯒꯤ ꯀ꯭ꯂꯥꯏꯃꯦꯠ ꯆꯦꯟꯖꯀꯤ ꯂꯝꯗ ꯈ꯭ꯋꯥꯏꯗꯒꯤ ꯃꯔꯨꯑꯣꯏꯕ ꯈꯣꯟꯖꯦꯜ ꯑꯃ ꯑꯣꯏꯔꯤꯕꯅꯤ꯫ ꯃꯍꯥꯛ ꯍꯟꯗꯛꯇ UN headquarters new ꯌꯣꯔꯛꯅꯆꯤꯡꯕꯁꯤꯡꯗ ꯄꯥꯡꯊꯣꯛꯈꯤꯕ United Nations General Assembly 2022 ꯌꯥꯎꯔꯨꯔꯒ ꯏꯟꯗꯤꯌꯥꯗ ꯍꯜꯂꯛꯄ ꯀꯨꯏꯗ꯭ꯔꯤꯕꯅꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫